ꯚꯥꯔꯠꯀꯤ ꯍꯧꯔꯛꯐꯝꯗ꯫ ꯇꯔꯨꯛꯁꯨꯕ ꯁꯔꯨꯛ, ꯗ꯭ꯔꯣꯅꯥꯆꯥꯔꯖꯗ ꯗ꯭ꯔꯨꯄꯗ ꯅꯤꯡꯊꯧꯕꯨ ꯗꯈꯤꯅꯥ ꯑꯣꯏꯅ ꯀꯠꯆꯕ꯫ ꯇꯥꯎ ꯔꯥꯖꯀꯨꯃꯥꯔ 105ꯃꯛ꯫ ꯒꯨꯔꯨꯗꯦꯕ꯫ ꯑꯁꯇ꯭ꯔ ꯕꯤꯗ꯭ꯌꯥ ꯍꯩꯒꯦ ꯍꯥꯏꯔꯕꯗꯤ ꯑꯩꯅ ꯍꯥꯏꯔꯤꯕꯁꯤ ꯈꯛ ꯀꯥꯎꯒꯅꯨ꯫ ꯑꯩꯅ ꯍꯥꯏꯔꯤꯕ ꯃꯈꯩ ꯏꯟꯒꯗꯕꯅꯤ꯫ ꯀꯅꯥꯒꯨꯝꯕ ꯒꯨꯔꯨ ꯑꯃꯠꯇꯅ ꯃꯥꯒꯤ ꯁꯤꯁ꯭ꯌꯁꯤꯡꯒꯤ ꯃꯥꯡꯅꯕ ꯈꯛ ꯇꯧꯔꯣꯏ ꯍꯥꯏꯕꯁꯦ ꯅꯕꯨꯛꯅꯤꯡꯗ ꯆꯦꯠꯅ ꯊꯥꯖꯧ꯫ ꯅꯈꯣꯏ ꯀꯅꯥ ꯀꯅꯥꯅꯣ ꯑꯩꯅ ꯍꯥꯏꯕ ꯄꯨꯝꯅꯃꯛ ꯏꯟꯒꯅꯤ ꯍꯥꯏꯅ ꯋꯥꯁꯛꯄ ꯉꯝꯕ? ꯅꯈꯣꯏ ꯀꯅꯥꯝꯇ ꯑꯩꯅ ꯍꯥꯏꯕ ꯄꯨꯝꯅꯃꯛ ꯏꯟꯒꯅꯤ ꯍꯥꯏꯅ ꯋꯥꯁꯛꯄ ꯉꯝꯗ꯭ꯔꯦ꯫ ꯒꯨꯔꯨꯗꯦꯕ, ꯅꯅꯥꯏ ꯑꯔꯖꯨꯟꯅ ꯋꯥꯁꯛꯆꯔꯤ꯫ ꯑꯦ ꯁꯩꯇ ꯁꯩꯇꯅ ꯁꯥꯈꯤ ꯑꯣꯏꯁꯅꯨ꯫ ꯒꯨꯔꯨꯗꯦꯕꯅ ꯍꯥꯏꯕ ꯄꯨꯝꯕ ꯏꯟꯖꯒꯅꯤ꯫ ꯑꯄꯣꯛꯄꯤ ꯏꯃꯥ ꯀꯨꯟꯇꯤ ꯗꯦꯕꯤꯅ ꯁꯥꯈꯤꯅꯤ꯫ ꯏꯄꯥ ꯄꯦꯜꯂꯦ ꯑꯔꯖꯨꯟ꯫ ꯒꯨꯔꯨꯗꯦꯕ꯫ ꯑꯩꯅ ꯅꯉꯣꯟꯗ ꯑꯈꯛꯄ ꯂꯩꯇꯅ ꯑꯁꯇ꯭ꯔ ꯕꯤꯗ꯭ꯌꯥ ꯇꯝꯕꯤꯔꯒꯅꯤ꯫ ꯕꯤꯗ꯭ꯌꯥ ꯇꯝꯕꯤꯕꯒꯤ ꯗꯈꯤꯅꯥ ꯄꯤꯕ ꯉꯝꯕ ꯑꯣꯏꯖꯧ꯫ ꯒꯨꯔꯨꯗꯦꯕ꯫ ꯃꯇꯝ ꯆꯥꯔꯕ ꯃꯇꯝꯗ ꯅꯈꯣꯏꯅ ꯃꯇꯤꯛ ꯆꯥꯅ ꯑꯁꯇ꯭ꯔ ꯕꯤꯗ꯭ꯌꯥ ꯍꯩꯔꯕ ꯃꯇꯝꯗ, ꯄ꯭ꯔꯤꯊꯤꯕꯤ ꯄꯨꯝꯕ ꯂꯝꯕꯥ ꯉꯝꯂꯕ ꯃꯇꯝꯗ ꯑꯩꯅ ꯅꯉꯣꯟꯗꯒꯤ ꯒꯨꯔꯨ ꯗꯈꯤꯅꯥ ꯂꯧꯒꯅꯤ꯫ ꯀꯔꯝꯕ ꯃꯇꯝꯗ? ꯅꯊꯟꯗ ꯔꯣꯠ ꯑꯃꯗ ꯇꯣꯡꯂꯒ ꯀꯅꯥꯃꯠꯇ ꯂꯣꯏꯅꯗꯅ ꯎꯇꯣꯝ ꯕꯤꯗꯣꯏ ꯆꯠꯄ ꯉꯝꯂꯕ ꯃꯇꯝꯗ꯫ ꯒꯨꯔꯨꯗꯦꯕ, ꯅꯍꯥꯛꯀꯤ ꯊꯧꯖꯥꯜꯅ ꯒꯨꯔꯨ ꯗꯈꯤꯅꯥ ꯀꯠꯆꯕ ꯉꯝꯖꯒꯦ ꯅꯅꯥꯏꯅ꯫ ꯅꯍꯥꯛꯀꯤ ꯚꯛꯇꯤꯗ, ꯅꯍꯥꯛꯀꯤ ꯄꯨꯛꯅꯤꯡꯅ ꯑꯩꯕꯨ ꯑꯁꯦꯡꯕ ꯒꯨꯔꯨꯅꯤ ꯈꯟꯕꯗꯨꯗ ꯑꯩꯍꯥꯛ ꯄꯦꯜꯂꯦ ꯑꯔꯖꯨꯟ꯫ ꯒꯨꯔꯨꯗꯦꯕ꯫ ꯑꯩꯒꯤ ꯕꯣꯔꯗꯒꯤ ꯅꯉꯣꯟꯗꯒꯤ ꯍꯦꯟꯅ ꯑꯁꯇ꯭ꯔ ꯕꯤꯗ꯭ꯌꯥ ꯍꯩꯕ ꯃꯤꯁꯛ ꯑꯃꯠꯇ ꯂꯩꯇ꯭ꯔꯁꯅꯨ꯫ ꯒꯨꯔꯨꯗꯦꯕ꯫ ꯑꯩꯉꯣꯟꯗꯒꯤ ꯅꯪꯅ ꯍꯦꯟꯅ ꯍꯩꯕ ꯑꯣꯏꯖꯔꯣ ꯑꯔꯖꯨꯟ꯫ ꯒꯨꯔꯨꯗꯦꯕ, ꯉꯁꯤ ꯀꯧꯕ ꯅꯨꯃꯤꯠꯇꯒꯤ ꯊꯋꯥꯏ ꯍꯛꯆꯥꯡ ꯒꯨꯔꯨꯒꯤ ꯆꯔꯣꯟꯗ ꯀꯠꯆꯔꯕꯅꯤ ꯅꯅꯥꯏ ꯑꯔꯖꯨꯟꯒꯤ ꯒꯨꯔꯨꯗꯦꯕ꯫ ꯔꯥꯖꯀꯨꯃꯥꯔ ꯄꯨꯝꯅꯃꯛ꯫ ꯒꯨꯔꯨꯗꯦꯕ꯫ ꯙꯅꯨꯔ ꯕꯤꯗ꯭ꯌꯥ ꯇꯝꯕ ꯍꯧꯔꯁꯤ꯫ ꯗꯨꯔꯖꯣꯙꯟ꯫ ꯒꯨꯔꯨꯗꯦꯕ꯫ ꯆꯪꯂꯣ꯫ ꯄꯥꯏꯌꯨ ꯂꯤꯔꯨꯡ ꯑꯁꯤ꯫ ꯎꯔꯕ꯭ꯔꯥ? ꯒꯨꯔꯨꯗꯦꯕ꯫ ꯎ ꯑꯁꯤꯒꯤ ꯃꯊꯛꯇ ꯑꯁꯥꯕ ꯎꯆꯦꯛ ꯑꯃ ꯑꯩꯅ ꯊꯝꯂꯤꯕꯁꯦ꯫ ꯑꯣ, ꯒꯨꯔꯨꯗꯦꯕ꯫ ꯃꯨꯟꯅ ꯌꯦꯡꯉꯨ꯫ ꯎꯆꯦꯛ ꯑꯁꯤ ꯇꯝꯅ ꯁꯟꯙ꯭ꯌꯥꯟ ꯇꯧ꯫ ꯑꯩꯅ ꯀꯥꯞꯄꯨ ꯍꯥꯏꯕ ꯃꯇꯝꯗ ꯀꯥꯞꯄꯨ꯫ ꯒꯨꯔꯨꯗꯦꯕ꯫ ꯃꯇꯝ ꯑꯗꯨꯗ ꯅꯍꯥꯛꯅ ꯎꯆꯦꯛꯀꯤ ꯃꯉꯛ ꯀꯛꯀꯗꯕꯅꯤ꯫ ꯁꯟꯙ꯭ꯌꯥꯟ ꯇꯧꯔꯣ, ꯗꯨꯔꯖꯣꯙꯟ꯫ ꯀꯔꯤ ꯎꯏ? ꯒꯨꯔꯨꯗꯦꯕ꯫ ꯀꯔꯤ ꯎꯕ ꯐꯪꯉꯤ? ꯎꯆꯦꯛ ꯎꯖꯩ, ꯒꯨꯔꯨꯗꯦꯕ꯫ ꯑꯗꯨꯒ ꯑꯩꯒꯤ ꯏꯅꯥꯎꯁꯤꯡ ꯒꯨꯔꯨꯗꯦꯕ ꯂꯩꯃꯥꯏꯗ ꯂꯩꯔꯤꯕ ꯄꯨꯝꯅꯃꯛ ꯂꯣꯏꯅ ꯎꯖꯩ, ꯒꯨꯔꯨꯗꯦꯕ꯫ ꯅꯪꯅ 100ꯒꯤ ꯈ꯭ꯋꯥꯏꯗꯒꯤ ꯑꯍꯜꯅꯤ ꯍꯩꯍꯟꯅꯤꯡꯕꯅꯤ꯫ ꯍꯩꯕ ꯋꯥꯗꯧ꯫ ꯒꯨꯔꯨꯗꯦꯕ꯫ ꯅꯅꯥꯎ ꯑꯇꯩꯗ ꯇꯝꯕꯤꯕꯗ ꯃꯨꯟꯅ ꯌꯦꯡꯉꯨ꯫ ꯍꯟꯗꯧ, ꯍꯟꯗꯧ, ꯅꯪ ꯍꯟꯗꯧ꯫ ꯒꯨꯔꯨꯗꯦꯕ꯫ ꯑꯩ ꯚꯤꯝ, ꯂꯥꯎ ꯄꯥꯏꯌꯨ꯫ ꯄꯥꯏꯌꯨ, ꯂꯩꯔꯨꯡ ꯑꯁꯤ ꯄꯥꯏꯌꯨ꯫ ꯇꯦꯡꯒꯥ ꯊꯣꯡ꯫ ꯌꯥꯏ, ꯌꯥꯏ, ꯌꯥꯏ꯫ ꯑꯩ ꯂꯩꯔꯨꯡ ꯇꯦꯟꯕ ꯑꯗꯨꯝꯅ ꯄꯥꯏꯕ ꯍꯧꯅꯕ꯭ꯔꯥ? ꯀꯗꯥꯏ? ꯂꯩꯔꯨꯡ ꯇꯦꯟꯗꯣ꯫ ꯆꯠꯂꯨ! ꯗꯨꯔꯖꯣꯙꯟꯒ ꯒꯗꯥ ꯍꯥꯏꯅ ꯂꯩꯔꯨꯡ ꯇꯦꯟ ꯅꯤꯡꯊꯤꯖꯅ ꯄꯥꯏꯕ ꯍꯩꯇꯦ꯫ ꯅꯪ ꯑꯃ ꯙꯅꯨꯔꯕꯤꯗ꯭ꯌꯥ ꯇꯝꯕ ꯌꯥꯔꯣꯏ꯫ ꯑꯣꯟꯊꯣꯛꯅ ꯋꯥꯗꯧꯔꯤ꯫ ꯒꯗꯥ ꯃꯜꯂ ꯌꯨද්ධꯔꯣꯝꯗ ꯍꯣꯠꯅꯕ ꯇꯥꯏ꯫ ꯃꯁꯤꯕꯨ ꯉꯥꯡꯉꯤ ꯁꯛꯏ ꯃꯅꯥ ꯑꯣꯏꯅ ꯇꯥꯗꯦ꯫ ꯃꯁꯤ ꯀꯗꯣꯝꯗ ꯊꯣꯛꯂꯒꯗꯧꯅꯣ? ꯃꯄꯥꯡꯒꯜꯗꯤ ꯃꯥꯅ ꯄꯨꯝꯅꯃꯛꯇꯒꯤ ꯍꯦꯜꯂꯤ꯫ ꯄꯥꯏꯌꯣ ꯑꯔꯖꯨꯟ꯫ ꯒꯨꯔꯨꯗꯦꯕ꯫ ꯏꯄꯥꯒꯤ ꯅꯥꯛꯇ ꯂꯥꯎ꯫ ꯂꯩꯔꯨꯡ ꯑꯁꯤ ꯆꯦꯠꯅ ꯄꯥꯏꯌꯨ꯫ ꯒꯨꯔꯨꯗꯦꯕ꯫ ꯎꯊꯛꯇꯒꯤ ꯎꯆꯦꯛ ꯑꯁꯤ ꯎꯔꯦꯗꯅ, ꯃꯨꯟꯅ ꯌꯦꯡꯉꯨ꯫ ꯑꯩꯅ ꯍꯦꯛ ꯍꯥꯏꯕꯗ ꯊꯤꯟꯗꯅ ꯀꯥꯞꯄꯗ ꯃꯨꯟꯅ ꯌꯦꯡꯉꯨ꯫ ꯎꯆꯦꯛ ꯇꯝꯅ ꯂꯤꯔꯤ ꯆꯤꯡꯂꯣ ꯑꯔꯖꯨꯟ꯫ ꯍꯣ, ꯍꯣ, ꯍꯣ꯫ ꯃꯨꯟꯅ ꯌꯦꯡꯉꯨ꯫ ꯀꯔꯤ ꯎꯏ? ꯒꯨꯔꯨꯗꯦꯕ, ꯎꯗꯒꯤ ꯎꯆꯦꯛ ꯑꯁꯤꯇ ꯎꯖꯩ, ꯒꯨꯔꯨꯗꯦꯕ꯫ ꯎꯆꯦꯛꯀꯤ ꯃꯁꯥ ꯄꯨꯝꯕ ꯎꯔꯕ꯭ꯔꯥ? ꯀꯔꯝꯕ ꯃꯐꯝ ꯎꯕ ꯐꯪꯉꯤ ꯎꯆꯦꯛꯇꯨꯒꯤ? ꯒꯨꯔꯨꯗꯦꯕ, ꯃꯃꯤꯠ ꯑꯅꯤꯒ ꯃꯉꯛꯇꯒ ꯎꯖꯔꯦ, ꯒꯨꯔꯨꯗꯦꯕ꯫ ꯃꯉꯛ ꯑꯗꯨ ꯅꯪꯒꯤ ꯇꯦꯟꯅ ꯀꯛꯂꯣ, ꯑꯔꯖꯨꯟ꯫ ꯕꯥꯂꯣ! ꯅꯨꯡꯉꯥꯏꯔꯦ꯫ ꯑꯗꯨꯅꯤꯗꯅ ꯏꯆꯥꯁꯤ꯫ ꯑꯗꯨꯝꯅ ꯁꯟꯙꯥꯟ ꯇꯧꯔꯕꯗꯤ ꯈꯨꯀꯥꯞ ꯈꯨꯗꯤꯡ ꯁꯣꯏꯕ ꯌꯥꯔꯣꯏ꯫ ꯎꯔꯕꯔꯥ ꯑꯁꯣꯊꯃꯥ? ꯎꯔꯕꯔꯥ ꯌꯨꯙꯤꯁꯇꯤꯔ? ꯔꯥꯖꯀꯨꯃꯥꯔ 105ꯃꯛ ꯗꯨꯔꯖꯣꯙꯟ, ꯗꯨꯁꯥꯁꯟ, ꯗꯨꯁꯍꯥ, ꯗꯨꯁꯤꯜ, ꯗꯨꯔꯃꯨꯈ, ꯕꯤꯕꯤꯡꯁꯇꯤ, ꯅꯈꯣꯏ 104ꯃꯛ ꯎꯔꯦꯗꯅ ꯑꯔꯖꯨꯟꯒꯤ ꯁꯟꯙꯥꯟ꯫ ꯎꯆꯦꯛꯀꯤ ꯃꯃꯤꯠ ꯃꯉꯛ ꯅꯠꯇꯅ ꯑꯇꯩ ꯀꯔꯤꯃꯠꯇ ꯎꯗꯕ꯫ ꯅꯈꯣꯏꯁꯨ ꯉꯝꯅꯕ ꯀꯟꯅ ꯍꯣꯠꯅꯒꯗꯕꯅꯤ꯫ ꯉꯁꯤꯗꯤ ꯅꯨꯃꯤꯠ ꯇꯥꯔꯛꯂꯦ꯫ ꯄꯥꯅꯥꯝ ꯁꯣꯟꯕ ꯃꯇꯝ ꯑꯣꯏꯔꯛꯂꯦ꯫ ꯔꯥꯖꯀꯨꯃꯥꯔ ꯄꯨꯝꯅꯃꯛ ꯍꯜꯂꯣ, ꯍꯜꯂꯣ꯫ ꯄꯥꯔꯤ ꯑꯔꯖꯨꯟ, ꯒꯨꯔꯨꯗꯦꯕ꯫ ꯍꯜꯂꯣ, ꯍꯜꯂꯣ꯫ ꯅꯆꯤꯟ ꯅꯅꯥꯎ ꯂꯣꯏꯅꯅ ꯍꯜꯂꯣ, ꯍꯜꯂꯣ꯫ ꯐꯒꯅꯤ, ꯒꯨꯔꯨꯗꯦꯕ꯫ ꯒꯨꯔꯨꯗꯦꯕ꯫ ꯑꯩꯈꯣꯏꯒꯤ ꯂꯥꯏꯕꯛ ꯐꯕꯅ ꯏꯆꯥ 100ꯒꯤ ꯃꯄꯨꯟꯁꯤ ꯁꯥꯡꯅꯕ, ꯃꯇꯝ ꯄꯨꯝꯅꯃꯛꯇ ꯌꯥꯏꯐꯅꯕ ꯄꯥꯎꯇꯥꯛ ꯄꯤꯕꯤꯔꯝꯂꯕ ꯀꯌꯥꯗ ꯅꯨꯡꯉꯥꯏꯔꯕ꯫ ꯀꯅꯥ ꯂꯩ? ꯃꯍꯥꯔꯥꯅꯤ ꯏꯕꯦꯝ꯫ ꯆꯠꯂꯣ, ꯍꯧꯖꯤꯛꯃꯛ ꯗ꯭ꯔꯨꯖꯗꯣꯟꯗꯣ ꯑꯩꯒꯤ ꯏꯅꯥꯛꯇ ꯂꯥꯎ ꯍꯥꯏꯔꯣ꯫ ꯁꯅꯥꯌꯥꯊꯥ꯫ ꯃꯈꯣꯏ 100ꯒꯤ ꯃꯇꯣꯟꯁꯤꯡ ꯀꯧꯔꯒ ꯑꯟꯅꯗꯥꯟ ꯇꯧꯅꯕ ꯑꯩꯒꯤ ꯏꯆꯥ ꯑꯍꯟ ꯗ꯭ꯔꯨꯖꯗꯣꯟꯕꯨ ꯄꯟꯊꯕ ꯂꯩꯇꯅ ꯄꯥꯡꯊꯣꯛꯅꯕ ꯊꯧꯔꯥꯡ ꯍꯜꯂꯒꯦ꯫ ꯈꯨꯔꯨꯝꯖꯔꯤ ꯏꯃꯥ ꯏꯕꯦꯝꯃ꯫ ꯅꯆꯥ ꯗꯨꯔꯖꯣꯙꯟ ꯂꯥꯛꯆꯔꯦ꯫ ꯀꯔꯤ ꯇꯥꯛꯄꯤꯒꯗꯕ ꯏꯃꯥ ꯏꯕꯦꯝꯃ? ꯏꯃꯥꯒꯤ ꯏꯕꯨꯡꯉꯣ, ꯉꯁꯤꯗꯤ ꯂꯥꯏꯕꯛ ꯐꯕꯅ ꯁꯨꯚꯥꯡꯀꯔ ꯃꯨꯅꯤ ꯂꯦꯡꯕꯤꯔꯛꯇꯨꯅ ꯇꯥꯛꯄꯤꯔꯝꯃꯤ꯫ ꯁꯨꯚꯥꯡꯀꯔ ꯃꯨꯅꯤ? ꯀꯔꯤ ꯃꯔꯝꯒꯤ ꯃꯨꯅꯤꯅ ꯂꯦꯡꯕꯤꯔꯛꯄ? ꯀꯔꯤ ꯇꯥꯛꯄꯤꯔꯝꯕ ꯏꯃꯥ? ꯇꯥꯎ, ꯏꯃꯥ ꯍꯥꯏꯒꯦ꯫ ꯁꯨꯚꯥꯡꯀꯔ ꯃꯨꯅꯤ ꯇꯤꯔꯊ ꯖꯇ꯭ꯔꯥ ꯆꯠꯂꯒꯅꯤ꯫ ꯆꯠꯂꯝꯗꯥꯏꯗ ꯅꯕꯨꯙꯧ ꯚꯤꯁꯃ, ꯅꯈꯨꯔꯥ ꯇꯣꯟ ꯕꯤꯗꯨꯔ, ꯅꯈꯣꯏ 105ꯒꯤ ꯑꯁꯇ꯭ꯔ ꯒꯨꯔꯨ ꯗ꯭ꯔꯣꯅꯥꯆꯥꯔꯖ ꯑꯃꯗꯤ ꯅꯄꯥꯕꯨꯡ ꯃꯍꯥꯔꯥꯖꯄꯨꯁꯨ ꯎꯅꯕ ꯂꯥꯛꯑꯝꯕꯅꯤ꯫ ꯃꯗꯨꯗ ꯏꯃꯥꯅ, "ꯏꯆꯥ 100ꯁꯦ ꯀꯔꯤ ꯇꯧꯔꯒ ꯃꯄꯨꯟꯁꯤ ꯁꯥꯡꯒꯅꯤ? ꯍꯟꯗꯛꯇ ꯅꯪꯕꯨ ꯅꯣꯡꯂꯩ ꯅꯨꯡꯁꯤꯠꯅ ꯆꯦꯜꯂꯨꯕꯗꯨꯒꯤ ꯏꯃꯥꯅ ꯅꯨꯡꯉꯥꯏꯇꯗꯨꯅ ꯀꯔꯤ ꯀꯔꯝꯕ ꯗꯦꯕꯇꯥꯕꯨ ꯄꯨꯖꯥ ꯇꯧꯖꯔꯒ ꯑꯐꯕ ꯑꯣꯏꯒꯗꯒꯦ ꯍꯪꯕꯗ ꯇꯥꯛꯄꯤꯔꯝꯃꯤ꯫" ꯀꯔꯤ ꯇꯥꯛꯄꯤꯔꯝꯕ, ꯏꯃꯥ ꯏꯕꯦꯝꯃ? ꯃꯨꯅꯤ ꯗꯦꯕꯅ ꯑꯁꯨꯝꯅ ꯇꯥꯛꯄꯤꯔꯝꯃꯤ, "ꯅꯆꯥ 100ꯒꯤ ꯃꯇꯝ ꯄꯨꯝꯅꯃꯛꯇ ꯃꯪꯒꯣꯜ ꯑꯣꯏꯅꯕ ꯃꯈꯣꯏꯒꯤ ꯃꯥꯇꯨꯜꯁꯤꯡꯕꯨ ꯑꯟꯅꯗꯥꯟꯒ ꯂꯣꯏꯅꯅ ꯁꯅꯥ ꯂꯨꯄꯥ ꯀꯌꯥ ꯗꯥꯟ ꯇꯧ꯫ ꯃꯈꯣꯏꯒꯤ ꯃꯥꯇꯨꯜꯁꯤꯡꯅ ꯄꯦꯜꯂꯒꯇ ꯅꯆꯥꯁꯤꯡꯒꯤ ꯑꯐꯕ ꯑꯣꯏꯒꯅꯤ" ꯇꯥꯛꯄꯤꯔꯝꯃꯤ꯫ ꯃꯔꯝ ꯑꯁꯤꯅ ꯏꯃꯥꯒꯤ ꯏꯕꯨꯡꯉꯣ, ꯏꯃꯥ꯫ ꯅꯪ ꯅꯪꯒꯤ ꯃꯥꯃ 100ꯗ ꯑꯟꯅꯗꯥꯟ ꯇꯧ, ꯁꯅꯥ ꯂꯨꯄꯥ ꯀꯌꯥꯒ ꯂꯣꯏꯅ꯫ ꯅꯆꯥꯅ ꯉꯁꯤꯃꯛ ꯃꯥꯃꯁꯤꯡꯕꯨ ꯆꯥꯛꯀꯧꯕꯒꯤ ꯕꯥꯔꯇꯣꯟ ꯀꯠꯆꯔꯨꯅꯕ ꯃꯤ ꯊꯥꯖꯈ꯭ꯔꯒꯅꯤ꯫ ꯁꯒꯣꯜ ꯇꯣꯡꯕ ꯂꯥꯟꯃꯤ ꯃꯉꯥ ꯑꯉꯟꯕ ꯑꯌꯨꯛ ꯑꯁꯤꯗꯒꯤ ꯒꯟꯙꯥꯔ ꯗꯦꯁ ꯌꯧꯅꯕ ꯊꯧꯔꯥꯡ ꯇꯧꯖꯔꯨꯔꯒꯦ, ꯏꯃꯥ ꯏꯕꯦꯝꯃ꯫ ꯌꯥꯝꯅ ꯆꯦꯛꯁꯤꯟꯅ ꯊꯧꯔꯥꯡ ꯇꯧꯒꯗꯕꯅꯤ꯫ ꯏꯃꯥ꯫ ꯏꯃꯥꯒꯤ ꯏꯕꯨꯡꯉꯣ, ꯀꯔꯤꯒꯨꯝꯕ ꯁꯣꯏꯕ ꯊꯣꯛꯂꯕꯗꯤ ꯅꯈꯣꯏꯒꯤ ꯄꯨꯟꯁꯤ ꯅꯨꯡꯁꯥꯡꯕꯒꯤ ꯑꯣꯟꯅ ꯇꯩꯅꯕꯗ ꯑꯋꯥꯕ ꯀꯌꯥ ꯅꯪꯒꯅꯤ꯫ ꯁꯥꯒꯩ ꯑꯁꯦ ꯃꯨꯠꯀꯅꯤ, ꯁꯤꯡꯍꯥꯁꯟ ꯁꯝꯄꯇꯤ ꯃꯥꯡꯒꯅꯤ꯫ ꯌꯥꯝꯅ ꯆꯦꯛꯁꯤꯟꯅ ꯍꯣꯠꯅꯧ ꯍꯥꯏꯅ ꯃꯅꯤꯗꯦꯕꯅ ꯇꯥꯛꯄꯤꯔꯝꯃꯤ꯫ ꯏꯃꯥ, ꯅꯆꯥꯅ ꯀꯔꯤꯃꯠꯇ ꯁꯣꯏꯗꯅꯕ ꯊꯧꯔꯥꯡ ꯇꯧꯖꯒꯅꯤ꯫ ꯀꯨꯟꯇꯤꯒꯤ ꯃꯆꯥ ꯃꯉꯥꯗ ꯄꯣꯛꯏ꯫ ꯑꯗꯨꯕꯨ ꯃꯄꯥꯡꯒꯜ ꯃꯊꯧꯅꯥ ꯃꯤꯄꯨꯝ ꯈꯨꯗꯤꯡꯅ ꯊꯥꯒꯠꯅꯩ꯫ ꯏꯃꯥ꯫ ꯏꯃꯥꯒꯤ ꯗꯨꯔꯖꯣꯙꯟ, ꯑꯩꯈꯣꯏꯒꯤꯗꯤ ꯀꯗꯥꯏ? ꯃꯆꯤꯟ ꯃꯅꯥꯎ 100 ꯁꯨꯖꯔꯕꯁꯨ ꯅꯍꯥꯛꯇ ꯑꯃꯨꯛ ꯃꯄꯨꯡ ꯃꯔꯩ ꯐꯥꯔꯤꯗꯣ꯫ ꯑꯇꯩꯗꯤ ꯑꯉꯥꯡ ꯑꯣꯏꯔꯤ, ꯗꯨꯁꯥꯁꯟ ꯐꯥꯎꯕ꯫ ꯆꯨꯝꯕꯅꯤ, ꯏꯃꯥ꯫ ꯃꯈꯣꯏ ꯃꯉꯥꯗꯒꯤ ꯏꯆꯥꯁꯤꯡꯅ ꯍꯤꯔꯝ ꯈꯨꯗꯤꯡꯃꯛꯇ ꯍꯦꯟꯕ ꯃꯁꯤꯇꯅꯤ ꯑꯩꯅ ꯅꯤꯡꯂꯤꯕ꯫ ꯅꯍꯥꯛ ꯈꯪꯂꯦꯗꯅ, ꯏꯃꯥ ꯏꯕꯦꯝꯃ, ꯅꯆꯥ ꯄꯨꯝꯅꯃꯛ ꯈꯪꯖꯔꯦ꯫ ꯀꯔꯤꯃꯠꯇ ꯆꯤꯡꯅꯕꯤꯒꯅꯨ, ꯅꯆꯥ ꯂꯩꯖꯔꯤ꯫ ꯍꯤꯔꯝ ꯈꯨꯗꯤꯡꯃꯛ ꯐꯅꯕ ꯁꯤꯟꯖꯒꯦ, ꯏꯃꯥ꯫ ꯅꯨꯡꯉꯥꯏꯅ ꯄꯣꯊꯥꯕꯤꯁꯤ꯫ ꯋꯥꯐꯝ ꯑꯃꯅ, ꯏꯃꯥꯒꯤ ꯏꯕꯨꯡꯉꯣ꯫ ꯇꯥꯛꯄꯤꯁꯤ, ꯏꯃꯥ꯫ ꯅꯪꯒꯤ ꯃꯥꯃ ꯑꯇꯣꯟꯕ ꯁꯀꯨꯅꯤ ꯐꯅ ꯀꯨꯏꯔꯦ ꯌꯨꯝꯗ ꯆꯠꯈꯤꯕ꯫ ꯄꯥꯕꯨꯡ ꯃꯍꯥꯔꯥꯖ, ꯏꯃꯥ ꯏꯕꯦꯝꯃ ꯃꯍꯥꯔꯥꯅꯤ, ꯃꯌꯥꯝꯕ ꯁꯧꯚꯖ, ꯁꯧꯚꯗ꯭ꯔ, ꯁꯧꯃꯤꯆꯤ ꯎꯅꯔꯨꯅꯤ ꯆꯠꯈꯤꯕꯗꯣ꯫ ꯑꯩꯍꯥꯛꯅ ꯂꯥꯛꯇꯕ ꯌꯥꯗꯦ, ꯀꯅꯥ ꯑꯃꯠꯇ ꯆꯤꯠꯊꯕ ꯌꯥꯗꯦ ꯍꯥꯏꯔꯛꯏ ꯍꯥꯏꯅ ꯄꯥꯎ ꯊꯥꯈꯣ꯫ ꯏꯃꯥ꯫ ꯅꯄꯥꯕꯨꯡ ꯃꯍꯥꯔꯥꯖꯅꯁꯨ ꯑꯩꯈꯣꯏ ꯄꯨꯟꯅ ꯆꯥꯃꯤꯟꯅꯗꯕ ꯀꯨꯏꯔꯦ, ꯃꯈꯣꯏ ꯑꯃꯠꯇ ꯋꯥꯠꯇꯅ ꯂꯥꯛꯀꯗꯕꯅꯤ ꯍꯥꯏꯔꯛꯏ ꯍꯥꯏꯈꯣꯀꯣ꯫ ꯑꯗꯨꯒ ꯅꯪꯒꯤ ꯃꯥꯃ ꯄꯨꯝꯅꯃꯛꯄꯨ ꯄꯤꯖ ꯄꯤꯊꯛꯇꯨꯅ ꯁꯅꯥ ꯂꯨꯄꯥ ꯀꯌꯥ ꯗꯥꯟ ꯇꯧꯗꯨꯅ ꯌꯥꯏꯐꯕ ꯄꯨꯟꯁꯤ ꯅꯨꯡꯁꯥꯡꯅꯕ ꯕꯣꯔ ꯅꯤꯖꯍꯧꯒꯗꯕꯅꯤꯀꯣ꯫ ꯏꯃꯥ ꯏꯕꯦꯝꯃ꯫ ꯅꯈꯣꯏ ꯃꯉꯥ ꯁꯦꯝ ꯁꯥꯕ ꯂꯣꯏꯔꯕ꯭ꯔꯥ? ꯃꯖꯥ ꯏꯕꯨꯡ꯫ ꯁꯒꯣꯜꯁꯪꯗꯒꯤ ꯑꯌꯥꯡꯕ ꯁꯒꯣꯜ ꯇꯣꯡꯈꯣ꯫ ꯈꯨꯠꯀꯜꯂꯕ ꯒꯟꯙꯥꯔ ꯂꯩꯕꯥꯛꯀꯤ ꯃꯥꯃ 100ꯃꯛ ꯑꯉꯝ ꯑꯊꯧ ꯀꯌꯥꯒ ꯂꯣꯏꯅꯅ ꯍꯌꯦꯡꯒꯤ ꯆꯥꯛꯆꯥ ꯃꯥꯡꯗ ꯌꯧꯕꯤꯔꯛꯀꯗꯕꯅꯤ ꯍꯥꯏꯌꯨ꯫ ꯃꯖꯥ ꯏꯕꯨꯡ꯫ ꯑꯗꯨꯒ ꯃꯥꯃ ꯑꯇꯣꯝꯕ ꯁꯀꯨꯅꯤꯕꯨ ꯏꯃꯥꯅ ꯌꯥꯝꯅ ꯎꯅꯅꯤꯡꯏ, ꯀꯔꯤꯒꯤ ꯍꯧꯖꯤꯛ ꯐꯥꯎꯕ ꯂꯥꯛꯇ꯭ꯔꯤꯕꯅꯣ ꯍꯪꯂꯛꯏ ꯍꯥꯏꯅ ꯄꯥꯎ ꯇꯝꯒꯗꯕꯅꯤ꯫ ꯐꯒꯅꯤ꯫ ꯃꯍꯥꯔꯥꯖꯅꯁꯨ ꯂꯥꯛꯇꯕ ꯌꯥꯗꯦ, ꯄꯨꯟꯅ ꯆꯥꯃꯤꯟ ꯊꯛꯃꯤꯟꯅꯁꯤ ꯍꯥꯏꯅ ꯍꯥꯏꯔꯛꯏ꯫ ꯑꯁꯨꯝ ꯇꯝꯒꯗꯕꯅꯤꯀꯣ꯫ ꯆꯠꯂꯨ, ꯑꯉꯟꯕ ꯑꯌꯨꯛ ꯑꯁꯤꯗꯒꯤ ꯑꯁꯝꯕ ꯂꯝꯕꯤꯗ ꯊꯨꯅ ꯌꯧꯅꯅꯕ꯫ ꯅꯈꯣꯏꯒ ꯂꯣꯏꯅꯅ ꯂꯥꯛꯀꯗꯕꯅꯤ, ꯈꯪꯂꯕ꯭ꯔꯥ? ꯁꯣꯏꯕ ꯌꯥꯗ꯭ꯔꯕ꯫ ꯅꯅꯥꯏ ꯑꯩꯈꯣꯏ ꯈꯪꯖꯔꯦ꯫ ꯁꯦꯅꯥ ꯄꯨꯝꯅꯃꯛ ꯇꯥꯎ! ꯇꯥꯔꯕ꯭ꯔꯥ ꯅꯈꯣꯏ ꯄꯨꯝꯅꯃꯛ? ꯍꯧꯖꯤꯛꯇꯒꯤ ꯍꯧꯅ ꯃꯥꯃ ꯆꯥꯝꯃꯅ ꯄꯣꯊꯥꯅꯕ ꯅꯤꯡꯊꯤꯖꯔꯕ ꯆꯥꯐꯝ ꯊꯛꯐꯝ, ꯄꯣꯊꯥꯅꯕ ꯃꯐꯝ ꯃꯇꯤꯛ ꯆꯥꯅ ꯁꯦꯝꯒꯗꯕꯅꯤ꯫ ꯑꯩꯒꯤ ꯃꯥꯃ 100ꯒ ꯂꯣꯏꯅꯔꯛꯄ ꯀꯌꯥꯒꯤꯁꯨ ꯌꯥꯎꯒꯗꯕꯅꯤ꯫ ꯃꯄꯥꯟ ꯏꯇꯪ ꯊꯪꯕ ꯁꯅꯥꯊꯣꯡꯗ ꯑꯩꯒꯤ ꯃꯥꯃ 100 ꯑꯣꯛꯅꯅꯕ ꯖꯟꯇ꯭ꯔ ꯃꯈꯜ ꯀꯌꯥ ꯃꯪꯒꯣꯜ ꯖꯣꯏꯙꯅꯤ ꯇꯧꯗꯨꯅ ꯑꯣꯛꯀꯗꯕꯅꯤ꯫ ꯁꯦꯝ ꯁꯥꯎ! ꯅꯈꯣꯏ ꯄꯨꯝꯅꯃꯛ ꯌꯥꯎꯅ ꯂꯩꯕꯥꯛ ꯃꯤꯌꯥꯝ ꯍꯧꯅ ꯑꯩꯒꯤ ꯃꯥꯃ ꯗꯨꯔꯖꯣꯙꯟꯒꯤ ꯃꯥꯃ 100 ꯑꯣꯛꯅꯅꯕ ꯊꯧꯔꯥꯡ ꯇꯧꯒꯗꯕꯅꯤ꯫ ꯒꯟꯙꯥꯔ ꯅꯔꯦꯁ ꯁꯧꯄꯇ꯭ꯔꯒꯤ! ꯒꯟꯙꯥꯔ ꯅꯔꯦꯁ ꯁꯧꯄꯇ꯭ꯔꯒꯤ! ꯒꯟꯙꯥꯔ ꯅꯔꯦꯁ ꯁꯧꯄꯇ꯭ꯔꯒꯤ! ꯉꯥꯏꯈꯣ! ꯄꯨꯝꯅꯃꯛ ꯂꯦꯞꯈꯣ! ꯅꯤꯟ ꯈꯣꯡꯕ ꯇꯣꯛꯈꯣ! ꯑꯠꯆꯥ! ꯀꯌꯥꯗ ꯎꯁꯤꯠꯇ꯭ꯔꯤꯕ! ꯀꯔꯤꯒꯤꯗꯃꯛꯇ ꯑꯩꯒꯤ ꯃꯥꯃꯁꯤꯡ, ꯑꯩꯒꯤ ꯁꯒꯣꯜ ꯇꯣꯡꯕ ꯄꯥꯎ ꯄꯨꯕ ꯂꯥꯟꯃꯤꯁꯤꯡꯗ ꯂꯥꯛꯂꯣꯏꯗꯕꯗ ꯂꯥꯛꯀꯅꯤ ꯍꯥꯏꯅ ꯄꯥꯎ ꯄꯤꯔꯛꯂꯤꯕ? ꯑꯠꯆꯥ! ꯒꯟꯙꯥꯔ ꯗꯦꯁꯀꯤ ꯑꯩꯒꯤ ꯃꯥꯃꯁꯤꯡꯅ ꯑꯩꯈꯣꯏꯕꯨ ꯑꯉꯥꯡ ꯑꯣꯏꯔꯤ, ꯄꯤꯛꯂꯤ ꯍꯥꯏꯗꯨꯅ ꯎꯁꯤꯠ ꯊꯑꯣꯏꯗꯕꯅꯤ꯫ ꯑꯉꯥꯡ ꯑꯣꯏꯔꯕꯁꯨ ꯑꯩꯍꯥꯛ ꯍꯁꯇꯤꯅꯥꯒꯤ ꯖꯨꯕꯔꯥꯖꯅꯤ꯫ ꯅꯤꯡꯊꯧꯒꯤ ꯃꯍꯨꯠ ꯁꯤꯟꯗꯨꯅ ꯊꯕꯛ ꯄꯨꯝꯅꯃꯛ ꯄꯥꯡꯊꯣꯛꯂꯤꯕ ꯗꯨꯔꯖꯣꯙꯟꯅꯤ꯫ ꯐꯩ, ꯃꯇꯤꯛ ꯆꯥꯕ ꯗꯟꯗꯤ ꯄꯤꯒꯅꯤ꯫ ꯂꯩꯕꯥꯛ ꯃꯤꯌꯥꯝ ꯑꯁꯤ ꯃꯃꯥꯡꯗ ꯑꯩꯕꯨ ꯆꯪꯅ ꯍꯥꯠꯄꯒꯤ ꯂꯃꯟ ꯈꯨꯝꯒꯅꯤ꯫ ꯂꯩꯕꯥꯛ ꯃꯤꯌꯥꯝ ꯄꯨꯝꯅꯃꯛ, ꯃꯌꯥꯝ ꯄꯨꯝꯅꯃꯛ, ꯍꯜꯂꯣ! ꯃꯐꯝ ꯑꯁꯤꯗ ꯀꯅꯥꯃꯠꯇ ꯂꯩꯕ ꯌꯥꯗꯦ꯫ ꯇꯥꯔꯤꯕ ꯃꯌꯥꯝ ꯄꯨꯝꯅꯃꯛ, ꯍꯜꯂꯣ ꯍꯥꯏꯕꯅꯤ! ꯗꯨꯁꯥꯁꯟ! ꯌꯥꯝꯕꯨꯡ꯫ ꯗꯨꯁꯥꯁꯟ! ꯌꯥꯝꯕꯨꯡ, ꯀꯔꯤ ꯇꯥꯛꯄꯤꯒꯗꯕ ꯁꯅꯥ ꯌꯥꯊꯪ? ꯃꯥꯃꯁꯤꯡꯕꯨ ꯀꯧꯔꯕ ꯂꯥꯟꯃꯤ ꯃꯉꯥꯗꯨ ꯑꯩꯒꯤ ꯅꯥꯛꯇ ꯊꯥꯔꯛꯎ꯫ ꯌꯥꯝꯕꯨꯡ꯫ ꯑꯗꯨꯒ ꯍꯥꯟꯅ ꯃꯟꯇ꯭ꯔꯤ ꯀꯔꯅꯤꯛ ꯀꯧꯔꯝꯃꯨ꯫ ꯐꯒꯅꯤ, ꯌꯥꯝꯕꯨꯡ꯫ ꯑꯩꯕꯨ ꯎꯁꯤꯠꯇꯕꯗ ꯅꯠꯇꯦ, ꯑꯩꯕꯨ ꯎꯁꯤꯠꯇꯕꯗ ꯅꯠꯇꯦ꯫ ꯍꯣꯁꯇꯤꯅꯥ ꯅꯤꯡꯊꯧ ꯃꯃꯤꯠ ꯇꯥꯡꯉꯤ ꯍꯥꯏꯗꯨꯅ ꯊꯧꯑꯣꯏꯗꯕꯅꯤ꯫ ꯒꯟꯙꯥꯔ ꯃꯆꯤꯟ ꯃꯅꯥꯎ 100 ꯈꯨꯀꯟ ꯄꯥꯡꯒꯟꯕ ꯑꯩꯈꯣꯏꯅꯤ ꯍꯥꯏꯕꯒꯤ ꯅꯥꯄꯜꯅ ꯃꯆꯦꯅ ꯄꯣꯛꯄ ꯃꯃꯥ ꯀꯩꯅ ꯍꯔꯥꯎ ꯍꯔꯥꯎ ꯆꯥꯛꯀꯧꯖꯕꯗ ꯂꯥꯛꯇꯕꯅꯤ꯫ ꯑꯩꯍꯥꯛꯅ ꯂꯩꯕꯥꯛꯀꯤ ꯑꯉꯝ ꯑꯊꯧ ꯀꯌꯥꯒ ꯂꯣꯏꯅꯅ ꯃꯈꯣꯏꯒꯤꯗꯃꯛꯇ ꯆꯥꯅ ꯊꯛꯅꯕ ꯀꯌꯥ ꯌꯥꯝꯅ ꯊꯧꯔꯥꯡ ꯇꯧꯈ꯭ꯔꯕ ꯄꯨꯝꯅꯃꯛꯇꯨ ꯃꯥꯡꯍꯟꯕꯒ ꯂꯣꯏꯅꯅ ꯑꯩꯕꯨ ꯗꯨꯔꯖꯣꯙꯟꯕꯨ ꯂꯩꯕꯥꯛ ꯃꯃꯥꯡꯗ ꯏꯀꯥꯏ ꯐꯤꯔꯨꯛꯅꯍꯟꯈꯤꯕ ꯁꯤꯈꯤꯕꯅ ꯁꯔꯨꯛ 100 ꯍꯦꯟꯅ ꯐꯩ꯫ ꯑꯩ ꯁꯤꯈꯤꯕꯅ ꯍꯦꯟꯅ ꯐꯩ꯫ ꯗꯨꯁꯥꯁꯟ꯫ ꯌꯥꯝꯕꯨꯡ, ꯌꯥꯝꯕꯨꯡ, ꯃꯟꯇ꯭ꯔꯤꯅ ꯇꯥꯛꯄꯤꯔꯝꯕ ꯑꯆꯨꯝꯕ ꯉꯥꯛꯇꯅꯤ꯫ ꯃꯈꯣꯏꯒꯤ ꯋꯥꯈꯜ ꯄ꯭ꯔꯤꯊꯤꯕꯤꯒꯤ ꯅꯤꯡꯊꯧ ꯄꯨꯝꯅꯃꯛꯀꯤ ꯃꯄꯨ ꯑꯣꯏꯒꯦ, ꯚꯥꯔꯠ ꯕꯔꯁꯒꯤ ꯅꯤꯡꯊꯧꯔꯦꯜꯅ ꯐꯝꯂꯤꯕ ꯍꯣꯁꯇꯤꯅꯥꯒꯤ ꯁꯤꯡꯍꯥꯁꯟ ꯃꯈꯣꯏꯅ ꯀꯔꯤꯒꯤ ꯀꯂꯛꯂꯣꯏ ꯌꯥꯝꯕꯨꯡ? ꯅꯣꯡꯃ ꯇꯥꯟꯖꯥ ꯆꯥꯕꯗ ꯃꯈꯣꯏꯒꯤ ꯃꯈꯥꯗ ꯊꯝꯈꯤꯒꯅꯤ ꯍꯥꯏꯕ ꯃꯟꯇ꯭ꯔꯤꯒꯤ ꯋꯥꯗꯨ ꯑꯆꯨꯝꯕꯅꯤ ꯌꯥꯝꯕꯨꯡ꯫ ꯏꯕꯨꯙꯧ ꯚꯤꯁꯃ ꯂꯩꯕꯅ ꯃꯈꯣꯏꯅ ꯇꯨꯃꯤꯟꯅ ꯂꯩꯕꯅꯤ ꯍꯥꯏꯕꯁꯤ ꯑꯆꯨꯝꯕꯅꯤ ꯌꯥꯝꯕꯨꯡ꯫ ꯑꯆꯨꯝꯕꯅꯤ ꯗꯨꯁꯥꯁꯟ, ꯑꯆꯨꯝꯕꯅꯤ꯫ ꯀꯔꯅꯤꯛ ꯃꯟꯇ꯭ꯔꯤꯅ ꯇꯥꯛꯄꯤꯔꯝꯕꯗꯨ꯫ ꯏꯕꯨꯙꯧ ꯚꯤꯁꯃ ꯂꯩꯇ꯭ꯔꯕ ꯃꯇꯝꯗ ꯍꯣꯁꯇꯤꯅꯥ ꯁꯤꯡꯍꯥꯁꯟꯗ ꯑꯩꯒꯤ ꯃꯥꯃ 100ꯅ ꯁꯣꯏꯗꯅ ꯃꯤꯇꯥꯔꯛꯀꯅꯤ꯫ ꯌꯥꯝꯕꯨꯡ꯫ ꯑꯆꯨꯝꯕꯅꯤ꯫ ꯍꯧꯖꯤꯛꯇꯤ ꯑꯩꯍꯥꯛ ꯅꯍꯥꯛ ꯅꯠꯇꯅ ꯑꯇꯩ ꯏꯅꯥꯎ ꯄꯨꯝꯅꯃꯛ ꯑꯉꯥꯡ ꯑꯣꯏꯔꯤ, ꯃꯄꯥꯡꯒꯜ ꯃꯄꯨꯡ ꯐꯥꯗ꯭ꯔꯤ꯫ ꯌꯥꯝꯕꯨꯡ꯫ ꯑꯗꯨꯕꯨ ꯇꯨꯡꯗ ꯌꯦꯛꯅꯕ ꯑꯣꯏꯔꯛꯀꯗꯕ ꯃꯥꯃ 100ꯗꯤ ꯃꯟꯇ꯭ꯔꯤꯅ ꯍꯥꯏꯔꯝꯕ ꯃꯇꯨꯡ ꯏꯟꯅ ꯑꯉꯝꯕ ꯎꯄꯥꯏꯅ ꯃꯊ꯭ꯋꯥꯏ ꯂꯧꯒꯅꯤ꯫ ꯃꯥꯃ ꯑꯇꯣꯟꯕ ꯁꯀꯨꯅꯤ ꯃꯔꯩꯕꯥꯛꯇ ꯆꯠꯈꯤꯕꯗꯒꯤ ꯍꯜꯂꯛꯇ꯭ꯔꯤ꯫ ꯃꯥꯗꯤ ꯍꯣꯁꯇꯤꯅꯥꯒꯤ ꯑꯔꯣꯜ ꯑꯊꯨꯞ ꯄꯨꯝꯕ ꯑꯩꯉꯣꯟꯗꯒꯤ ꯍꯦꯟꯅ ꯈꯪꯕꯅꯤꯅꯦ, ꯗꯨꯁꯥꯁꯟ꯫ ꯑꯆꯨꯝꯕꯅꯤ ꯌꯥꯝꯕꯨꯡ꯫ ꯀꯔꯅꯤꯛ ꯃꯟꯇ꯭ꯔꯤꯅ ꯇꯥꯛꯄꯤꯔꯝꯕ ꯅꯪꯒꯤ ꯃꯥꯃ ꯆꯥꯝꯃꯕꯨ ꯑꯃꯨꯛ ꯍꯟꯅ ꯆꯥꯛ ꯀꯧ꯫ ꯆꯥꯅ ꯊꯛꯅꯕ ꯄꯣꯠꯇ ꯍꯨ ꯍꯥꯞꯇꯨꯅ ꯄꯤꯖꯒꯦꯔꯥ, ꯅꯠꯇ꯭ꯔꯒ ꯃꯐꯝ ꯆꯥꯕ ꯌꯦꯡꯂꯒ ꯊꯣꯡ ꯂꯣꯟꯁꯤꯟꯗꯨꯅ ꯊꯝꯂꯒ ꯃꯩ ꯊꯥꯗꯨꯅ ꯍꯥꯠꯀꯦꯔꯥ? ꯀꯅꯥ ꯈꯪꯂꯣꯏꯗꯕ ꯃꯐꯝꯗ ꯃꯈꯣꯏꯕꯨ ꯍꯥꯠꯅꯅꯕ ꯊꯧꯔꯥꯡ ꯇꯧ ꯇꯥꯛꯄꯤꯔꯝꯕꯗꯣ ꯌꯥꯝꯕꯨꯡꯅ ꯀꯔꯝꯕꯅ ꯍꯦꯟꯅ ꯐꯒꯗꯒꯦ ꯈꯟꯊꯕꯤꯌꯨ, ꯌꯥꯝꯕꯨꯡ꯫ ꯐꯔꯦ, ꯐꯔꯦ, ꯗꯨꯁꯥꯁꯟ꯫ ꯌꯥꯝꯕꯨꯡ꯫ ꯆꯦꯛꯁꯤꯟꯒꯗꯕꯅꯤ꯫ ꯊꯕꯛ ꯑꯁꯤ ꯏꯕꯨꯙꯧ ꯚꯤꯁꯃ, ꯈꯨꯔꯥꯇꯣꯟ ꯕꯤꯗꯨꯔ, ꯄꯥꯕꯨꯡ ꯃꯍꯥꯔꯥꯖ, ꯏꯃꯥ ꯃꯍꯥꯔꯥꯅꯤ ꯍꯦꯛ ꯈꯪꯈꯤꯕꯗ ꯄꯨꯝꯅꯃꯛ ꯃꯥꯡꯒꯗꯧꯔꯤꯕꯅꯤ꯫ ꯃꯔꯝ ꯑꯁꯤꯅ ꯀꯅꯥ ꯈꯪꯍꯟꯗꯅ ꯑꯩꯈꯣꯏ ꯏꯆꯤꯟ ꯏꯅꯥꯎ ꯉꯥꯛꯇꯅ ꯊꯕꯛ ꯑꯁꯤ ꯄꯥꯡꯊꯣꯛꯅꯕ ꯍꯣꯠꯅꯒꯗꯕꯅꯤꯀꯣ꯫ ꯌꯥꯝꯕꯨꯡ, ꯅꯅꯥꯎꯅ ꯌꯥꯝꯕꯨꯡꯒꯤ ꯌꯥꯊꯪ ꯀꯥꯏꯗꯅꯕ ꯁꯤꯟꯖꯒꯅꯤ, ꯌꯥꯝꯕꯨꯡ꯫ ꯃꯨꯟꯅ ꯇꯥꯈꯣ꯫ ꯅꯍꯥꯛ ꯀꯅꯥ ꯈꯪꯍꯟꯗꯅ ꯈꯨꯠꯍꯩꯕꯁꯤꯡꯒ ꯇꯥꯟꯅꯔꯒ ꯍꯣꯁꯇꯤꯅꯥꯒꯤ ꯑꯋꯥꯡ ꯊꯪꯕ ꯆꯤꯡꯗꯣꯜ ꯑꯁꯤ ꯎꯔꯕ꯭ꯔꯥ? ꯆꯤꯡꯗꯣꯜ ꯑꯁꯤꯗ ꯏꯪꯂꯕ ꯎꯟ ꯃꯄꯥꯛ ꯃꯄꯥꯛꯅ ꯃꯅꯨꯡꯗ ꯍꯥꯜꯂꯒ, ꯃꯊꯛꯅ ꯀꯔꯤꯅꯣ ꯌꯣꯝꯕ ꯌꯥꯕ ꯑꯀꯟꯕ ꯄꯣꯠꯅ ꯌꯣꯝꯂꯒ, ꯃꯊꯛꯇ ꯅꯨꯡꯄꯥꯛ ꯅꯨꯡꯖꯥꯎꯅ ꯀꯨꯞꯄ ꯃꯤ 100 ꯆꯥꯕ ꯊꯛꯄ ꯄꯣꯊꯥꯕ ꯌꯥꯕ ꯌꯨꯝ ꯑꯃ ꯌꯥꯝꯅ ꯊꯨꯅ ꯁꯥꯒꯗꯕꯅꯤ꯫ ꯌꯥꯝꯕꯨꯡ꯫ ꯌꯨꯝ ꯑꯗꯨꯒꯤ ꯊꯣꯡꯖꯥꯎ ꯑꯃꯈꯛꯇ ꯄꯥꯟꯒꯅꯤ꯫ ꯍꯦꯛ ꯊꯤꯡꯖꯤꯟꯈꯤꯕꯗꯒꯤ ꯑꯃꯨꯛ ꯍꯥꯡꯗꯣꯛꯄ ꯌꯥꯔꯔꯣꯏꯗꯕ꯫ ꯌꯥꯝꯕꯨꯡ꯫ ꯑꯗꯨꯒ ꯌꯨꯝ ꯑꯗꯨꯒꯤ ꯃꯊꯛꯇ ꯊꯣꯡꯅꯥꯎ ꯑꯃ ꯄꯥꯟꯒꯅꯤ꯫ ꯍꯥꯡꯗꯣꯛ ꯍꯥꯡꯖꯤꯟ ꯌꯥꯕ꯫ ꯃꯅꯨꯡ ꯑꯗꯨ ꯉꯥꯏꯍꯥꯛꯇꯪ ꯂꯩꯕꯗ ꯏꯪꯕꯅ ꯆꯤꯡꯁꯤꯟꯕꯅ ꯁꯤꯒꯗꯕ, ꯁꯤꯒꯗꯕ, ꯁꯤꯒꯗꯕ꯫ ꯊꯣꯛꯐꯝ ꯂꯩꯇꯕ ꯌꯨꯝ꯫ ꯇꯥꯈꯣ꯫ ꯌꯥꯝꯕꯨꯡ꯫ ꯀꯥꯂꯤꯒꯣꯔꯁꯤꯡꯅ ꯂꯧꯅꯤꯡꯕ ꯁꯅꯥ ꯂꯨꯄꯥ ꯀꯌꯥ ꯃꯕꯨꯛꯅꯤꯡ ꯊꯨꯡꯅꯕ ꯄꯤꯈꯣ꯫ ꯌꯥꯝꯕꯨꯡ꯫ ꯌꯥꯝꯅ ꯊꯨꯅ ꯅꯨꯃꯤꯠ ꯈꯔꯅꯤꯒꯤ ꯃꯅꯨꯡꯗ ꯁꯥꯕ ꯂꯣꯏꯒꯗꯕꯅꯤ ꯍꯥꯏꯈꯣ꯫ ꯉꯁꯤ 10ꯅꯤꯒꯤ ꯃꯅꯨꯡꯗ ꯂꯣꯏꯅꯅꯕ ꯁꯥꯒꯗꯕꯅꯤ꯫ ꯆꯠꯂꯣ꯫ ꯍꯧꯖꯤꯛꯇꯒꯤ ꯍꯧꯔꯨꯔꯣ, ꯆꯠꯂꯣ꯫ ꯌꯥꯝꯕꯨꯡ꯫ ꯆꯠꯂꯨꯅꯦ꯫ ꯅꯅꯥꯎ ꯆꯠꯆꯔꯦ, ꯌꯥꯝꯕꯨꯡ꯫ ꯒꯟꯙꯥꯔ ꯂꯩꯕꯥꯛ ꯌꯧꯔꯨꯗꯅ ꯌꯧꯔꯨꯔꯦ ꯕꯥꯔꯇꯣꯟ ꯄꯤꯔꯝꯃꯤ꯫ ꯃꯥꯃ 100ꯃꯛ ꯂꯥꯛꯑꯅꯤ ꯍꯥꯏꯖꯤꯟꯕꯗꯨ ꯖꯨꯕꯔꯥꯖ ꯗꯨꯔꯖꯣꯙꯟ ꯈꯪꯂꯕ ꯖꯥꯠꯂꯥ? ꯑꯩꯈꯣꯏ ꯃꯉꯥ ꯍꯤꯡꯐꯝ ꯂꯩꯇꯦ꯫ ꯑꯣꯏꯗꯕ ꯉꯥꯡꯕ ꯆꯠꯂꯨꯗꯅ ꯆꯠꯂꯨꯔꯦ ꯍꯥꯏꯖꯤꯟꯕꯒꯤ, ꯑꯣꯏꯗꯕ ꯉꯥꯡꯕꯒꯤ ꯃꯇꯤꯛ ꯆꯥꯕ ꯗꯟꯗꯤ ꯐꯪꯕ ꯁꯣꯏꯗꯦ ꯉꯁꯤ꯫ ꯃꯤꯅꯥꯏ ꯑꯣꯏꯔꯨꯕꯒꯤ ꯗꯣꯁꯥꯅꯤ꯫ ꯎ ꯁꯨꯗꯨꯅ, ꯅꯨꯡ ꯁꯨꯗꯨꯅ, ꯂꯧ ꯎꯗꯨꯅ ꯆꯥꯕ, ꯃꯤꯄꯥꯜ ꯇꯥꯡꯗꯅ ꯏꯔꯅꯥꯏ ꯊꯕꯛ ꯁꯨꯖꯔꯒ ꯆꯥꯕ ꯃꯤ ꯑꯣꯏꯔꯝꯂꯕꯗꯤ ꯃꯤꯅꯥꯏ ꯑꯣꯏꯕꯒꯤ ꯗꯣꯁꯥꯁꯤ ꯇꯥꯔꯝꯃꯣꯏꯗꯕꯅꯤ꯫ ꯂꯥꯎ, ꯆꯪꯉꯨ꯫ ꯅꯈꯣꯏ ꯃꯉꯥꯕꯨ ꯉꯥꯏꯔꯤꯕꯅꯤ ꯑꯩꯍꯥꯛ꯫ ꯈꯨꯔꯨꯝꯖꯔꯤ, ꯖꯨꯕꯔꯥꯖ꯫ ꯅꯈꯣꯏ ꯃꯉꯥꯃꯛ ꯖꯨꯕꯔꯥꯖ꯫ ꯍꯌꯦꯡ ꯑꯁꯤ ꯒꯟꯙꯥꯔ ꯂꯩꯕꯥꯛ ꯌꯧꯅꯕ ꯆꯠꯀꯗꯕꯅꯤ꯫ ꯈꯪꯂꯕ꯭ꯔꯥ? ꯖꯨꯕꯔꯥꯖ꯫ ꯑꯃꯨꯛ ꯍꯟꯅ ꯃꯥꯃ 100ꯕꯨ ꯆꯥꯛꯀꯧꯕꯒꯤ ꯕꯥꯔꯇꯣꯟ ꯄꯤꯔꯨꯒꯗꯕꯅꯤ꯫ ꯅꯈꯣꯏ ꯃꯉꯥꯅ ꯑꯩꯒꯤ ꯃꯥꯃ 100 ꯑꯃꯠꯇ ꯐꯥꯎꯕ ꯆꯤꯊꯗꯕ ꯇꯧꯗꯅ ꯄꯨꯔꯛꯄ ꯌꯥꯅꯕ ꯑꯁꯨꯝꯅ ꯍꯥꯏꯌꯨ꯫ ꯅꯃꯥꯒꯤ ꯏꯕꯨꯡꯉꯣ ꯖꯨꯕꯔꯥꯖ ꯗꯨꯔꯖꯣꯙꯟꯅ ꯃꯥꯃꯁꯤꯡ ꯂꯥꯛꯀꯅꯤ ꯍꯥꯏꯔꯒ ꯂꯥꯛꯈꯤꯗꯕꯗꯨꯗ ꯃꯄꯨꯛꯅꯤꯡꯗ ꯊꯥꯖꯗ꯭ꯔꯗꯨꯅ ꯑꯩꯈꯣꯏ ꯃꯉꯥꯒ ꯂꯣꯏꯅꯅ ꯂꯦꯡꯉꯛꯇꯕ ꯌꯥꯗꯦ ꯍꯥꯏꯅ ꯃꯈꯣꯏ 100 ꯁꯣꯏꯗꯅ ꯄꯨꯔꯛꯀꯗꯕꯅꯤ꯫ ꯍꯣꯁꯇꯤꯅꯥꯒꯤ ꯑꯋꯥꯡ ꯊꯪꯕ ꯆꯤꯡꯗꯣꯜ ꯑꯁꯤꯗ ꯃꯥꯃꯁꯤꯡꯒꯤ ꯄꯣꯊꯥꯅꯕ ꯅꯤꯡꯊꯤꯖꯔꯕ ꯃꯍꯜ ꯑꯃ ꯁꯥꯔꯕꯅꯤ꯫ ꯒꯟꯙꯥꯔ ꯆꯠꯈꯤꯕꯒꯤ ꯂꯝꯕꯤ, ꯑꯗꯨꯒꯤ ꯂꯝꯕꯤ ꯑꯗꯨ ꯃꯗꯨꯒꯤ ꯆꯤꯡꯗꯣꯜ ꯑꯗꯨꯗꯅꯤ꯫ ꯉꯁꯤꯗꯒꯤ 9ꯅꯤ ꯁꯨꯕ ꯅꯨꯃꯤꯠꯇ ꯌꯧꯔꯛꯀꯗꯕꯅꯤ, ꯈꯪꯂꯕ꯭ꯔꯥ? ꯁꯅꯥ ꯌꯥꯊꯪ ꯖꯨꯕꯔꯥꯖ, ꯅꯅꯥꯏ ꯑꯩꯈꯣꯏ ꯁꯣꯏꯗꯅꯕ ꯍꯣꯠꯅꯖꯔꯛꯀꯦ꯫ ꯑꯩꯈꯣꯏ ꯌꯧꯖꯔꯒꯦ꯫ ꯑꯩꯅ ꯍꯥꯏꯔꯤꯕ ꯊꯕꯛ ꯄꯨꯝꯅꯃꯛ ꯑꯃꯠꯇ ꯁꯣꯏꯕ ꯌꯥꯗꯦ꯫ ꯁꯅꯥ ꯌꯥꯊꯪ ꯖꯨꯕꯔꯥꯖ꯫ ꯁꯦ, ꯂꯧ꯫ ꯁꯅꯥ ꯈꯥꯎꯖꯥꯎ ꯑꯁꯦ ꯅꯈꯣꯏ ꯃꯉꯥ ꯌꯦꯟꯅꯖꯧ꯫ ꯒꯟꯙꯥꯔ ꯂꯩꯕꯥꯛꯇꯒꯤ ꯂꯩꯅꯤꯡꯕ ꯂꯩꯖꯔꯧ꯫ ꯌꯧꯔꯣ, ꯌꯧꯔꯣ꯫ ꯁꯅꯥ ꯌꯥꯊꯪ꯫ ꯁꯣꯏꯕ ꯌꯥꯗꯕ ꯋꯥꯅꯤꯀꯣ꯫ ꯁꯅꯥ ꯌꯥꯊꯪ꯫ ꯑꯩꯈꯣꯏ ꯆꯩ ꯀꯥꯔꯤꯗ ꯗꯟꯗꯤ ꯐꯪꯕꯒꯤ ꯃꯍꯨꯠꯇ ꯁꯅꯥꯒꯤ ꯈꯥꯎꯖꯥꯎ ꯑꯣꯏꯅ ꯐꯪꯂꯦ꯫ ꯒꯟꯙꯥꯔ ꯂꯩꯕꯥꯛꯀꯤ ꯔꯥꯖꯀꯨꯃꯥꯔ 100 ꯌꯥꯅꯕ ꯍꯥꯏꯅꯔꯒ ꯄꯨꯔꯛꯁꯤ꯫ ꯁꯅꯥꯁꯤꯡ ꯑꯁꯤ ꯑꯩꯒꯤ ꯑꯩꯒꯤ ꯁꯔꯨꯛꯁꯤꯡ ꯌꯨꯝꯗ ꯊꯝꯂꯝꯂꯒ ꯂꯩꯅꯤꯡ ꯂꯩꯅꯤꯡꯕ ꯂꯩꯅꯕ ꯈꯔ ꯈꯔ ꯄꯨꯅꯔꯛꯂꯒ ꯆꯥꯛ ꯏꯁꯤꯡ ꯐꯖꯅ ꯆꯥꯔꯒ ꯒꯟꯙꯥꯔ ꯂꯩꯕꯥꯛ ꯌꯧꯔꯁꯤ꯫ ꯗꯨꯁꯥꯁꯟ꯫ ꯌꯥꯝꯕꯨꯡ꯫ ꯃꯥꯃ 100 ꯀꯧꯕ ꯆꯠꯈ꯭ꯔꯤꯕ ꯁꯒꯣꯜ ꯇꯣꯡꯕ ꯂꯥꯟꯃꯤ ꯃꯉꯥ ꯑꯗꯨ ꯃꯈꯣꯏꯅ ꯍꯣꯁꯇꯤꯅꯥ ꯍꯦꯛ ꯌꯧꯔꯛꯄꯒ ꯃꯉꯛ ꯀꯛꯇꯨꯅ ꯍꯥꯠꯀꯗꯕꯅꯤ꯫ ꯌꯥꯝꯕꯨꯡ꯫ ꯈꯪꯂꯕ꯭ꯔꯥ? ꯑꯩꯈꯣꯏ ꯏꯆꯤꯜ ꯏꯅꯥꯎ 100 ꯅꯠꯇꯅ ꯉꯁꯤ ꯇꯧꯒꯗꯧꯔꯤꯕ ꯊꯕꯛ ꯄꯨꯝꯅꯃꯛ ꯀꯅꯥꯃꯠꯇ ꯈꯪꯍꯟꯕ ꯌꯥꯕ ꯅꯠꯇꯦꯅꯦ꯫ ꯃꯈꯣꯏ ꯃꯉꯥꯒꯤ ꯃꯆꯤꯟꯗꯒꯤ ꯒꯟꯙꯥꯔ ꯑꯃꯗꯤ ꯍꯣꯁꯇꯤꯅꯥ ꯂꯩꯕꯥꯛ ꯑꯁꯤ ꯌꯦꯡꯊꯤꯅꯔꯛꯄ ꯌꯥꯔꯤꯕꯅꯤꯅꯦ꯫ ꯌꯥꯝꯕꯨꯡ, ꯌꯥꯝꯕꯨꯡꯒꯤ ꯌꯥꯊꯪ ꯄꯥꯡꯊꯣꯛꯆꯒꯅꯤ ꯅꯅꯥꯎꯅ꯫ ꯑꯩꯈꯣꯏ ꯏꯆꯤꯜ ꯏꯅꯥꯎ ꯅꯠꯇꯅ ꯀꯅꯥ ꯈꯪꯗꯅꯕ ꯍꯣꯠꯅꯖꯒꯅꯤ꯫ ꯑꯗꯨꯒ ꯇꯥꯈꯣ, ꯌꯥꯝꯕꯨꯡ꯫ ꯉꯁꯤ ꯃꯥꯃꯁꯤꯡꯅ ꯂꯥꯛꯄ ꯅꯨꯃꯤꯠ ꯑꯁꯤꯗꯤ ꯃꯄꯨꯛ ꯄꯦꯟꯅ ꯄꯤꯖꯒꯗꯕꯅꯤ꯫ ꯌꯥꯝꯕꯨꯡ꯫ ꯃꯈꯣꯏꯅ ꯆꯥꯔꯤꯉꯩꯗ ꯍꯥꯡꯕ ꯌꯥꯗꯕ ꯊꯣꯡ ꯑꯗꯨ ꯂꯣꯟꯁꯤꯟꯒꯅꯤ꯫ ꯌꯥꯝꯕꯨꯡ꯫ ꯑꯗꯨꯗꯒꯤ ꯅꯨꯃꯤꯠ ꯀꯌꯥꯅꯤ ꯄꯤꯖꯗꯅ ꯊꯝꯒꯅꯤ, ꯀꯪꯗꯨꯅ ꯁꯤꯍꯟꯒꯅꯤ꯫ ꯃꯈꯣꯏ 100ꯒꯤ ꯅꯣꯡꯃꯗ ꯁꯨꯞꯅꯒꯤ ꯆꯦꯡꯄꯥꯛ ꯃꯨꯠ ꯑꯃ, ꯆꯤꯅꯤ ꯈꯔ, ꯏꯁꯤꯡ ꯈꯔ ꯆꯥꯏꯊꯒꯅꯤ ꯌꯨꯝꯊꯛꯀꯤ ꯊꯣꯡꯅꯥꯎ ꯃꯆꯥ ꯑꯁꯤꯗꯒꯤ꯫ ꯑꯩꯕꯨ ꯂꯩꯕꯥꯛ ꯃꯃꯥꯡꯗ ꯏꯀꯥꯏꯕ ꯄꯤꯈꯤꯕꯒꯤ, ꯃꯈꯣꯏꯒ ꯂꯣꯏꯅꯅ ꯂꯩꯕꯥꯛ ꯃꯤꯌꯥꯝ ꯄꯤꯖꯅꯕ ꯂꯥꯡꯈꯤꯕ, ꯃꯥꯡꯍꯟꯈꯤꯕ ꯃꯌꯥꯝ ꯑꯗꯨꯒꯤ ꯂꯃꯟ ꯆꯥꯗꯕꯅ ꯀꯪꯗꯨꯅ ꯁꯤꯍꯟꯒꯅꯤ, ꯍꯥꯠꯀꯅꯤ꯫ ꯍꯣꯁꯇꯤꯅꯥꯒꯤ ꯖꯨꯕꯔꯥꯖꯅ ꯃꯈꯣꯏꯅ ꯇꯞꯅ ꯇꯞꯅ ꯀꯪꯁꯤ ꯁꯤꯕꯗꯨ ꯅꯨꯃꯤꯠ ꯈꯨꯗꯤꯡꯒꯤ ꯌꯦꯡꯂꯒ ꯈꯥꯛꯅ ꯈꯥꯛꯅ ꯅꯣꯛꯀꯅꯤ꯫ ꯅꯣꯡꯃ ꯅꯠꯇ꯭ꯔꯒ ꯅꯣꯡꯃꯗꯤ ꯑꯩꯈꯣꯏ ꯏꯆꯤꯜ ꯏꯅꯥꯎ 100ꯅ ꯄ꯭ꯔꯤꯊꯤꯕꯤꯒꯤ ꯃꯄꯨ ꯑꯣꯏꯗꯨꯅ ꯍꯤꯛꯅ ꯍꯥꯏꯅ ꯄꯥꯜꯂꯒꯗꯕꯅꯤꯅꯦ, ꯗꯨꯁꯥꯁꯟ꯫ ꯍꯩ, ꯗꯨꯁꯥꯁꯟ, ꯇꯥꯔꯕ꯭ꯔꯥ? ꯇꯥꯔꯕ꯭ꯔꯥ? ꯁꯒꯣꯜ ꯃꯌꯥꯝ ꯆꯦꯜꯂꯛꯄ ꯑꯊꯥꯞꯄꯗꯒꯤ ꯇꯥꯔꯤꯕꯁꯦ꯫ ꯍꯩ, ꯇꯔꯥꯝ ꯇꯔꯥꯝ ꯑꯣꯛꯀꯗꯕꯅꯤꯀꯣ, ꯖꯣꯏꯙꯅꯤ ꯂꯥꯎꯗꯨꯅ꯫ ꯍꯩ, ꯇꯥꯈꯣ, ꯉꯥꯏꯈꯣ꯫ ꯁꯒꯣꯜ ꯇꯣꯡꯕ ꯂꯥꯟꯃꯤ ꯃꯉꯥ ꯑꯗꯨ ꯇꯨꯃꯤꯟꯅ ꯁꯅꯥ ꯂꯨꯄꯥ ꯃꯅꯥ ꯀꯌꯥ ꯄꯤꯒꯗꯕ ꯋꯥꯠꯂꯤ ꯍꯥꯏꯖꯤꯟꯗꯨꯅ ꯃꯈꯣꯏ ꯃꯌꯥꯝꯒꯤ ꯃꯔꯛꯇꯒꯤ ꯄꯨꯊꯣꯛꯈꯣ꯫ ꯈꯨꯗꯛꯇ ꯃꯉꯛ ꯀꯛꯇꯅ ꯍꯥꯠꯂꯒ ꯍꯥꯠꯀꯅꯤ ꯑꯃꯨꯛ꯫ ꯒꯟꯙꯥꯔ ꯂꯩꯕꯥꯛꯀꯤ ꯄꯨꯛꯆꯦꯜ ꯆꯥꯎꯔꯕ ꯖꯨꯕꯔꯥꯖ ꯁꯨꯚꯗ꯭ꯔ, ꯅꯅꯥꯏ ꯇꯣꯡꯂꯕ ꯃꯉꯥꯒꯤ ꯊꯋꯥꯏ ꯀꯟꯕꯤꯌꯨ꯫ ꯅꯃꯥ ꯏꯕꯨꯡꯉꯣꯅ ꯑꯍꯥꯟꯕ ꯕꯥꯔꯇꯣꯟ ꯇꯧꯕꯗ ꯂꯥꯛꯇꯕꯒꯤ ꯃꯔꯝ ꯍꯪꯂꯛꯄ ꯊꯣꯛꯂꯕꯗꯤ, ꯅꯤꯡꯉꯝꯕ ꯉꯥꯡꯂꯨꯕ, ꯆꯠꯇꯅ ꯆꯠꯂꯨꯔꯦ ꯍꯥꯏꯖꯤꯜꯂꯨꯕꯒꯤ ꯑꯩꯈꯣꯏ ꯃꯉꯥꯃꯛ ꯊꯋꯥꯏ ꯃꯥꯡꯕ ꯁꯣꯏꯗꯦ ꯈꯨꯗꯛꯇ꯫ ꯅꯅꯥꯏ ꯃꯉꯥꯒꯤ ꯊꯋꯥꯏꯗꯗꯤ ꯀꯟꯕꯤꯌꯨꯀꯣ, ꯖꯨꯕꯔꯥꯖ ꯑꯃꯗꯤ ꯔꯥꯖꯀꯨꯃꯥꯔ ꯃꯌꯥꯝꯅ꯫ ꯀꯔꯤꯃꯠꯇ ꯋꯥꯒꯅꯨ꯫ ꯋꯥꯐꯝ ꯑꯗꯨ ꯒꯟꯙꯥꯔꯒꯤ ꯖꯨꯕꯔꯥꯖꯅ ꯈꯛ ꯀꯜꯂꯔꯣꯏ꯫ ꯀꯔꯤꯒꯨꯝꯕ ꯗꯨꯔꯖꯣꯙꯟꯅ ꯍꯧꯗꯣꯔꯛꯂꯕꯁꯨ, ꯂꯣꯟꯅꯕ ꯂꯩꯕꯥꯛꯅ ꯂꯥꯟꯗꯥꯔꯛꯀꯗꯧꯔꯦ ꯍꯥꯏꯕ ꯑꯔꯣꯟꯕ ꯄꯥꯎ ꯐꯪꯕꯗꯒꯤ ꯑꯩꯈꯣꯏ ꯏꯆꯤꯜ ꯏꯅꯥꯎ ꯂꯥꯛꯄ ꯉꯝꯈꯤꯗꯕꯅꯤ ꯍꯥꯏꯅ ꯈꯨꯝꯂꯒ ꯅꯈꯣꯏ ꯃꯉꯥꯒꯤ ꯅꯊ꯭ꯋꯥꯏ ꯑꯩꯅ ꯁꯣꯏꯗꯅ ꯀꯟꯕꯤ꯫ ꯑꯩꯅ ꯋꯥꯁꯛꯇꯨꯅ ꯍꯥꯏꯈ꯭ꯔꯦꯗꯅ, ꯀꯔꯤꯒꯤ ꯀꯤꯔꯤ ꯋꯥꯐꯝ ꯑꯗꯨꯒꯤ? ꯖꯨꯕꯔꯥꯖ ꯑꯃꯗꯤ ꯔꯥꯖꯀꯨꯃꯥꯔ ꯃꯌꯥꯝꯒꯤ ꯊꯧꯖꯥꯜꯅ ꯅꯅꯥꯏ ꯑꯩꯈꯣꯏ ꯃꯉꯥ ꯍꯤꯡꯖꯔꯦ꯫ ꯑꯣ, ꯂꯩꯉꯥꯛꯂꯩ ꯃꯍꯥꯝꯁꯤꯡ, ꯒꯟꯙꯥꯔ ꯖꯨꯕꯔꯥꯖ ꯁꯧꯚꯗ꯭ꯔꯒꯤ! ꯒꯟꯙꯥꯔ ꯔꯥꯖꯀꯨꯃꯥꯔꯁꯤꯡꯒꯤ! ꯒꯟꯙꯥꯔ ꯔꯥꯖꯀꯨꯃꯥꯔꯁꯤꯡꯒꯤ! ꯏꯃꯥꯒꯤ ꯏꯕꯨꯡꯉꯣ ꯍꯁꯇꯤꯅꯥ ꯖꯨꯕꯔꯥꯖꯒꯤ! ꯂꯦꯡꯁꯤꯟꯕꯤꯔꯛꯁꯤ ꯑꯩꯒꯤ ꯅꯨꯡꯁꯤꯖꯔꯕ ꯃꯥꯃ, ꯒꯟꯙꯥꯔꯒꯤ ꯖꯨꯕꯔꯥꯖ ꯑꯃꯗꯤ ꯔꯥꯖꯀꯨꯃꯥꯔ ꯄꯨꯝꯅꯃꯛ ꯇꯔꯥꯝꯅ ꯑꯣꯛꯆꯔꯤ꯫ ꯅꯣꯡꯃ ꯅꯤꯅꯤ ꯍꯣꯁꯇꯤꯅꯥꯗ ꯄꯣꯊꯥꯗꯨꯅ ꯂꯩꯕꯤꯅꯕ ꯑꯏꯪꯕ ꯃꯐꯝ ꯊꯤꯖꯗꯨꯅ ꯃꯥꯃꯁꯤꯡꯒꯤꯗꯃꯛꯇ ꯅꯧꯅ ꯁꯥꯖꯕ ꯌꯨꯝꯅꯤ ꯃꯥꯡꯗ ꯎꯕꯤꯔꯤꯕ ꯌꯨꯝ ꯑꯁꯦ꯫ ꯃꯅꯨꯡ ꯍꯦꯛ ꯆꯪꯕꯒ ꯅꯨꯡꯁꯥꯒꯤ ꯃꯩꯁꯥ ꯄꯨꯝꯅꯃꯛ ꯀꯣꯛꯈ꯭ꯔꯒꯗꯕꯅꯤ꯫ ꯃꯥꯃꯁꯤꯡꯅ ꯂꯦꯡꯁꯤꯟꯕꯤꯅꯕ ꯅꯤꯡꯊꯤꯖꯔꯕ ꯑꯥꯁꯟ 100, ꯄꯣꯊꯥꯅꯕ ꯃꯣꯟꯗꯨꯝ ꯃꯣꯟꯇꯦꯛꯀ ꯀꯣꯟꯅꯕ ꯐꯃꯨꯡ 100, ꯂꯣꯏꯅꯅ ꯆꯥꯅꯅꯕ ꯊꯛꯅꯅꯕ ꯃꯈꯜ ꯃꯊꯦꯜ ꯂꯨꯀꯣꯏ ꯀꯌꯥ ꯅꯃꯥꯛꯅ ꯁꯦꯝ ꯁꯥꯕ ꯂꯣꯏꯖꯔꯦ꯫ ꯅꯃꯥꯛꯅ ꯃꯥꯃꯁꯤꯡꯒꯤ ꯄꯦꯟꯅꯅꯕ ꯁꯦꯕꯥ ꯇꯧꯖꯒꯅꯤ꯫ ꯂꯦꯡꯁꯤꯟꯕꯤꯔꯁꯤ, ꯃꯥꯃꯁꯤꯡ꯫ ꯂꯦꯡꯁꯤꯜꯂꯁꯤ, ꯂꯦꯡꯁꯤꯜꯂꯁꯤ, ꯏꯌꯥꯝꯕ ꯄꯨꯝꯅꯃꯛ꯫ ꯂꯝꯁꯥꯡ ꯑꯁꯤꯗ ꯁꯒꯣꯜ ꯊꯧꯔꯛꯄꯗ ꯅꯨꯡꯁꯥꯅ ꯌꯩꯕꯗ ꯁꯥꯕꯅ ꯈꯥꯡꯕ ꯉꯝꯗ꯭ꯔꯦ꯫ ꯑꯁꯥꯕ ꯃꯇꯝꯒ ꯑꯣꯏꯕꯅ, ꯏꯌꯥꯝꯕ ꯄꯨꯝꯅꯃꯛ ꯂꯦꯡꯁꯤꯜꯂꯁꯤ꯫ ꯂꯦꯡꯁꯤꯟꯕꯤꯁꯤ, ꯃꯥꯝꯇꯣꯟ ꯁꯀꯨꯅꯤ꯫ ꯃꯥꯃ ꯄꯨꯝꯅꯃꯛ ꯃꯐꯝ ꯑꯁꯤꯗ ꯊꯥꯔꯤꯕ ꯑꯥꯁꯟꯁꯤꯡ ꯑꯁꯤꯗ ꯂꯦꯡꯁꯤꯟꯕꯤꯌꯨ꯫ ꯆꯥꯕ ꯍꯧꯗ꯭ꯔꯤꯉꯩ ꯍꯛꯆꯥꯡ ꯏꯪꯊꯅꯕ ꯑꯁꯥꯕ ꯀꯣꯛꯅꯅꯕ ꯎꯟ, ꯁꯪꯒꯣꯝ ꯑꯐꯝꯕꯅ ꯁꯦꯝꯕ ꯃꯈꯜ ꯃꯈꯜꯒꯤ ꯑꯏꯪꯕ ꯊꯛꯅꯅꯕ ꯀꯌꯥ ꯑꯃꯁꯨ ꯊꯝꯖꯔꯤ ꯃꯥꯃꯁꯤꯡ꯫ ꯄꯥꯇ꯭ꯔ ꯊꯟꯅ ꯊꯟꯅ ꯍꯩꯖꯔꯕꯅꯤ, ꯐꯥꯟꯕꯤꯌꯨ꯫ ꯅꯨꯡꯁꯥꯒꯤ ꯃꯩꯁꯥ ꯄꯨꯝꯅꯃꯛ ꯈꯨꯗꯛꯇ ꯀꯣꯛꯀꯅꯤ ꯃꯥꯃꯁꯤꯡ꯫ ꯌꯥꯝꯅ ꯍꯥꯎꯈ꯭ꯔꯦꯅꯦ꯫ ꯑꯣꯟꯊꯣꯛꯅ ꯏꯪꯈ꯭ꯔꯦꯗ꯫ ꯆꯨꯔꯨꯞꯁꯨ ꯊꯛꯄꯗ ꯅꯨꯡꯁꯥꯒꯤ ꯃꯩꯁꯥ ꯄꯨꯝꯅꯃꯛ ꯉꯝꯅ ꯀꯣꯛꯈ꯭ꯔꯦ꯫ ꯅꯈꯣꯏ ꯊꯧꯔꯥꯡ ꯄꯨꯝꯅꯃꯛ ꯂꯣꯏꯔꯕ꯭ꯔꯥ? ꯃꯥꯃ ꯄꯨꯝꯅꯃꯛ ꯆꯥꯕ ꯍꯧꯕꯤꯔꯁꯤ꯫ ꯅꯃꯥꯛꯅ ꯅꯣꯂꯨꯛꯅ ꯈꯨꯔꯨꯝꯖꯔꯤ꯫ ꯑꯋꯥꯠ ꯑꯄꯥ ꯍꯦꯛꯇ ꯍꯥꯏꯕꯤꯌꯨ꯫ ꯃꯔꯥꯡ ꯀꯥꯏꯅ ꯊꯧꯔꯥꯡ ꯇꯧꯖꯔꯤ꯫ ꯍꯦꯛꯇ ꯍꯦꯛꯇ ꯐꯝꯕꯤꯔꯁꯤꯅꯦ꯫ ꯍꯥꯎꯈ꯭ꯔꯦ꯫ ꯃꯈꯣꯏꯁꯨ ꯆꯥꯔꯣꯗꯅ, ꯏꯃꯥꯛꯁꯥ꯫ ꯑꯩꯈꯣꯏ ꯄꯨꯟꯅ ꯆꯥꯃꯤꯟꯅꯔꯁꯤ꯫ ꯆꯥꯔꯣꯅꯦ, ꯆꯥꯔꯣꯅꯦ ꯅꯈꯣꯏꯁꯨ, ꯏꯃꯥ꯫ ꯌꯥꯔꯅꯤ, ꯌꯥꯔꯅꯤ, ꯃꯥꯃ꯫ ꯌꯥꯝꯅ ꯍꯥꯎꯈ꯭ꯔꯦ꯫ ꯌꯥꯝꯅ ꯍꯥꯎꯈ꯭ꯔꯦ꯫ ꯑꯩ, ꯗꯨꯁꯥꯁꯟ꯫ ꯊꯣꯡꯗꯨ ꯂꯣꯟꯁꯤꯜꯂꯣꯅꯦ, ꯗꯨꯁꯥꯁꯟ꯫ ꯂꯣꯟꯁꯤꯜꯂꯨ꯫ ꯀꯔꯤꯒꯤꯅꯣ? ꯀꯔꯤꯒꯤꯅꯣ ꯊꯣꯡ ꯂꯣꯟꯁꯤꯟꯕ? ꯊꯣꯡ ꯍꯥꯡꯉꯨꯅꯦ꯫ ꯊꯣꯡ ꯍꯥꯡꯉꯣ꯫ ꯃꯐꯝ ꯑꯁꯤ ꯄꯨꯝꯃꯝ ꯃꯝꯈ꯭ꯔꯦ꯫ ꯑꯃꯠꯇ ꯎꯗ꯭ꯔꯦ꯫ ꯑꯁ, ꯊꯣꯡ ꯍꯥꯡꯗꯣꯛ! ꯊꯣꯡ ꯍꯥꯡꯗꯣꯛꯅꯦ! ꯊꯣꯡ ꯍꯥꯡꯗꯣꯛꯅꯦ! ꯍꯦ, ꯗꯨꯔꯖꯣꯙꯟ! ꯊꯣꯡ ꯑꯁꯤꯗꯤ, ꯌꯥꯝꯕꯨꯡ, ꯊꯣꯡ ꯑꯁꯤꯗꯤ ꯂꯣꯟꯁꯤꯟꯈ꯭ꯔꯕꯗꯤ ꯍꯥꯡꯕ ꯌꯥꯗꯕ ꯊꯣꯡꯅꯤ꯫ ꯌꯦꯡꯕꯤꯌꯨ ꯌꯥꯝꯕꯨꯡ ꯄꯨꯝꯅꯃꯛ, ꯌꯨꯝꯊꯛꯇ ꯐꯥꯠꯂꯤꯕ ꯊꯣꯡꯅꯥꯎ ꯑꯁꯤ ꯍꯥꯡꯗꯣꯛꯂꯛꯂꯦ꯫ ꯗꯨꯔꯖꯣꯙꯟ! ꯀꯔꯤꯅꯣ? ꯑꯩꯈꯣꯏ ꯏꯆꯤꯜ ꯏꯅꯥꯎ 100ꯅ ꯆꯥꯔꯤꯉꯩꯗ ꯑꯃꯨꯛ ꯊꯤꯡꯖꯤꯜꯂꯛꯄꯗꯤ ꯍꯥꯡꯗꯣꯛꯄ ꯌꯥꯗꯕ ꯊꯣꯡꯅꯥꯎ ꯑꯁꯦ ꯊꯤꯡꯖꯤꯜꯂꯤꯕꯅꯤ꯫ ꯊꯣꯡ ꯑꯁꯦ ꯅꯨꯡꯁꯤꯔꯕ ꯃꯥꯃ ꯆꯥꯝꯃꯃꯛ, ꯁꯣꯝꯗ, ꯁꯣꯝꯗ, ꯃꯊꯛꯇ꯫ ꯅꯈꯣꯏꯅ ꯑꯩꯕꯨ ꯂꯩꯄꯥꯛ ꯃꯃꯥꯡꯗ ꯏꯀꯥꯏꯕ ꯄꯤꯈꯤꯕ, ꯀꯔꯤꯒꯤꯗꯃꯛꯇ ꯂꯥꯛꯂꯣꯏꯗꯕꯗ ꯂꯥꯛꯀꯅꯤ ꯍꯥꯏꯔꯛꯈꯤꯕ ꯑꯩꯕꯨ ꯊꯑꯣꯏꯗꯕꯅꯤ꯫ ꯃꯃꯤꯠ ꯇꯥꯡꯂꯕꯅꯤ ꯍꯥꯏꯗꯨꯅ ꯍꯣꯁꯇꯤꯅꯥꯒꯤ ꯃꯍꯥꯔꯥꯖꯕꯨ ꯅꯈꯣꯏꯅ ꯎꯁꯤꯠꯇꯕꯅꯤ꯫ ꯖꯨꯕꯔꯥꯖ ꯗꯨꯔꯖꯣꯙꯟꯕꯨ ꯀꯔꯦꯝꯅꯕꯅꯤ꯫ ꯃꯗꯨꯒꯤ ꯂꯃꯟ, ꯃꯗꯨꯒꯤ ꯂꯃꯟ, ꯅꯈꯣꯏꯒꯤꯗꯃꯛꯇ ꯂꯥꯡꯈꯤꯕ ꯃꯌꯥꯝ ꯃꯥꯡꯍꯟꯈꯤꯕꯒꯤ ꯉꯁꯤꯗꯪ ꯄꯤꯖꯔꯤꯕꯗꯨꯅ ꯂꯣꯏꯔꯕꯅꯤ꯫ ꯎꯟꯒꯤ ꯌꯨꯝ ꯑꯗꯨꯗ ꯏꯪꯕꯅ ꯊꯛ ꯊꯛ ꯅꯤꯛꯇꯨꯅ ꯁꯤꯍꯟꯒꯅꯤ꯫ ꯆꯥꯗꯕꯅ ꯀꯪꯅ ꯁꯤꯍꯟꯒꯅꯤ꯫ ꯅꯈꯣꯏ 100ꯒꯤ ꯅꯣꯡꯃꯗ ꯆꯦꯡꯄꯥꯛ ꯃꯨꯠ ꯑꯃ, ꯆꯤꯅꯤ ꯈꯔ, ꯏꯁꯤꯡ ꯈꯔ, ꯇꯨ, ꯇꯨ, ꯊꯣꯡꯅꯥꯎ ꯑꯁꯤꯗꯒꯤ ꯑꯩꯅ ꯆꯥꯏꯊꯔꯛꯀꯅꯤ꯫ ꯅꯈꯣꯏ 100ꯅ ꯅꯨꯡꯇꯤꯒꯤ ꯃꯨꯟꯅꯗꯨꯅ ꯆꯥꯕꯗꯨ ꯎꯔꯒ ꯑꯩꯅ ꯈꯥꯛꯇꯅ ꯑꯣꯛꯀꯅꯤ꯫ ꯑꯗꯨꯅꯤ, ꯃꯗꯨꯅꯤ ꯍꯁꯇꯤꯅꯥ ꯁꯤꯡꯍꯥꯁꯟ ꯃꯤꯇꯥꯕꯒꯤ ꯗꯟꯗꯤ꯫ ꯃꯗꯨꯅ ꯃꯇꯤꯛ ꯆꯥꯔꯕꯅꯤ꯫ ꯌꯥꯕꯒꯤ ꯑꯇꯣꯟꯕ ꯁꯣꯛꯀꯅꯤ꯫ ꯌꯥꯝ ꯌꯨꯕꯔꯥꯖ꯫ ꯅꯪꯒꯤ ꯃꯄꯥꯡꯒꯜ ꯅꯔꯨꯛꯁꯤꯡ ꯑꯩꯈꯣꯏ ꯄꯨꯝꯅꯃꯛꯇꯒꯤ ꯍꯦꯜꯂꯦ꯫ ꯍꯁꯇꯤꯅꯥꯒꯤ ꯑꯔꯣꯟ ꯑꯊꯨꯞ ꯅꯪꯗꯤ ꯃꯔꯨꯑꯣꯏꯅ ꯈꯪꯕꯅꯤ꯫ ꯏꯆꯦꯒ ꯂꯣꯏꯅꯅ ꯂꯩꯔꯨꯕꯅ ꯑꯩꯈꯣꯏ 100ꯒꯤ ꯅꯣꯡꯃꯒꯤ ꯄꯤꯔꯛꯂꯤꯕ ꯊꯣꯡꯅꯥꯎꯗꯒꯤ ꯆꯥꯏꯊꯔꯛꯂꯤꯕ ꯈꯔꯁꯦ ꯅꯪ ꯆꯥꯎ, ꯅꯪ ꯆꯥꯎ꯫ ꯏꯁꯤꯡ ꯈꯔꯁꯦ ꯅꯪ ꯊꯛꯇꯨꯅ ꯅꯍꯥꯛ ꯍꯤꯡꯗꯕ ꯌꯥꯗꯦ꯫ ꯁꯤꯔꯒꯗꯕ ꯅꯌꯥꯝꯕ 99ꯒꯤ ꯂꯃꯟ ꯈꯨꯝꯕ ꯏꯌꯥꯝꯕꯒꯤ ꯏꯕꯨꯡꯉꯣ, ꯒꯟꯙꯥꯔ ꯂꯩꯕꯥꯛꯀꯤ ꯒꯟꯙꯥꯔ ꯅꯤꯡꯊꯧ ꯃꯆꯥꯁꯤꯡꯒꯤ ꯏꯖꯠ ꯉꯥꯛꯄ ꯉꯝꯕ ꯑꯣꯏꯔꯣꯀꯣ, ꯏꯌꯥꯝꯕꯒꯤ ꯕꯣꯔꯗꯒꯤ ꯁꯣꯛꯀꯅꯤ꯫ ꯏꯌꯥꯝꯕꯒꯤ ꯌꯥꯊꯪ ꯀꯣꯛꯊꯛꯇ ꯍꯥꯞꯆꯔꯦ꯫ ꯏꯌꯥꯝꯕꯁꯨ ꯌꯥꯊꯪ ꯉꯥꯛꯄ ꯉꯝꯗ꯭ꯔꯕ ꯃꯐꯝ ꯑꯁꯤꯃꯛꯇꯗ ꯆꯥꯗ ꯊꯛꯇ ꯁꯤꯖꯒꯅꯤ꯫ ꯏꯌꯥꯝꯕꯁꯤꯡꯒꯤ ꯇꯨꯡꯖꯔꯕꯅꯤ꯫ ꯅꯈꯣꯡ ꯄꯥꯏꯗꯨꯅ ꯋꯥꯁꯛꯆꯔꯤ, ꯏꯌꯥꯝꯕ꯫ ꯅꯈꯣꯏ 100ꯒꯤ ꯅꯣꯡꯃꯒꯤ ꯆꯦꯡꯄꯥꯛ ꯃꯨꯠ ꯑꯃ, ꯆꯤꯅꯤ ꯈꯔ, ꯏꯁꯤꯡ ꯈꯔ ꯆꯥꯏꯊꯔꯛꯀꯅꯤ꯫ ꯅꯈꯣꯏ 100ꯅ ꯃꯨꯟꯅꯗꯨꯅ ꯆꯥꯕ ꯎꯔꯒ ꯍꯣꯁꯇꯤꯅꯥꯒꯤ ꯖꯨꯕꯔꯥꯖꯅ ꯈꯥꯛꯅ ꯈꯥꯛꯅ ꯅꯣꯛꯀꯅꯤ꯫ ꯃꯧ ꯀꯌꯥ ꯆꯠꯈ꯭ꯔꯦ꯫ ꯑꯁꯤꯕꯒꯤ ꯂꯩꯕꯥꯛꯇ ꯑꯩꯁꯨ ꯆꯠꯂꯒꯅꯤ꯫ ꯃꯇꯝ ꯂꯥꯛꯂꯦ꯫ ꯏꯌꯥꯝꯕ꯫ ꯂꯣꯏꯕ ꯑꯣꯏꯅ ꯍꯥꯏꯔꯝꯒꯗꯕꯗꯤ ꯏꯌꯥꯝꯕꯒꯤ ꯁꯣꯛꯀꯅꯤ꯫ ꯏꯌꯥꯝꯕ꯫ ꯅꯪꯒꯤ ꯃꯤꯆꯤꯡꯗ ꯀꯅꯥ ꯂꯩꯔꯣꯏ? ꯗꯨꯔꯖꯣꯙꯟꯒꯤ ꯃꯆꯤꯟ ꯃꯅꯥꯎ 100ꯒꯤ ꯃꯊꯛꯇ ꯚꯤꯁ꯭ꯋ, ꯀ꯭ꯔꯤꯄꯥ, ꯗ꯭ꯔꯣꯟ ꯀꯌꯥ ꯀꯌꯥꯅꯤ꯫ ꯌꯥꯝꯃꯟ ꯖꯨꯕꯔꯥꯖ꯫ ꯑꯗꯨꯅ ꯂꯧꯁꯤꯡꯅ, ꯂꯧꯁꯤꯡꯅ, ꯂꯧꯁꯤꯡ ꯂꯩꯕꯅꯤ꯫ ꯄꯥꯡꯒꯜꯅꯗꯤ ꯀꯥꯟꯅꯔꯣꯏꯀꯣ꯫ ꯌꯥꯝꯕꯨꯡ꯫ ꯂꯧꯁꯤꯡꯅ ꯂꯃꯟ ꯈꯨꯝꯗꯨꯅ ꯁꯨꯔ ꯁꯥꯒꯩꯒꯤ ꯏꯖꯠ ꯉꯥꯛꯄ ꯌꯥꯝꯕꯨꯡ꯫ ꯏꯌꯥꯝꯕꯒꯤ ꯕꯣꯔꯗꯒꯤ꯫ ꯌꯥꯝꯕꯨꯡ꯫ ꯋꯥ ꯉꯥꯡꯕ ꯉꯝꯁꯤꯜꯂꯛꯇ꯭ꯔꯦ꯫ ꯌꯥꯝꯕꯨꯡ꯫ ꯁꯣꯔ ꯃꯇꯠ ꯃꯇꯠ ꯑꯣꯏ꯫ ꯁꯣꯔ ꯇꯠꯀꯗꯧꯔꯦ꯫ ꯌꯥꯝꯕꯨꯡ ꯖꯨꯕꯔꯥꯖ꯫ ꯌꯥꯝꯕꯨꯡ, ꯌꯥꯝꯕꯨꯡ꯫ ꯒꯟꯙꯥꯔꯒꯤ ꯖꯨꯕꯔꯥꯖꯅ ꯆꯥꯗ ꯊꯛꯇ ꯀꯪꯗꯨꯅ ꯁꯤꯈ꯭ꯔꯕ꯫ ꯌꯥꯝꯕꯨꯡ, ꯅꯌꯥ ꯊꯪꯅ, ꯅꯌꯥ ꯊꯪꯅ ꯀꯨꯔꯨꯒꯤ ꯃꯆꯤꯟ ꯃꯅꯥꯎ 100 ꯇꯨꯝꯅ ꯍꯥꯠꯇꯨꯅ ꯏꯌꯥꯝꯕꯁꯤꯡꯒꯤ ꯂꯃꯟ ꯈꯨꯝꯒꯅꯤ, ꯉꯝꯂꯒ ꯊꯋꯥꯏ ꯊꯥꯒꯅꯤ ꯁꯣꯀꯨꯅꯤꯒꯤ꯫ ꯌꯥꯝꯕꯨꯡ, ꯌꯥꯝꯕꯨꯡ ꯖꯨꯕꯔꯥꯖ, ꯒꯟꯙꯥꯔꯒꯤ ꯌꯥꯝꯕꯨꯡ ꯖꯨꯕꯔꯥꯖ꯫ ꯆꯦꯡꯄꯥꯛ, ꯆꯦꯡꯄꯥꯛ ꯃꯨꯠ ꯑꯃ ꯆꯥꯏꯊꯔꯛꯄ ꯏꯁꯤꯡ ꯌꯥꯗꯅ ꯊꯛꯂꯒ ꯑꯩꯍꯥꯛꯅ ꯀꯌꯥ ꯀꯨꯏꯅ ꯍꯤꯡꯒꯅꯤ? ꯐꯩ, ꯐꯩ, ꯑꯔꯣꯏꯕ ꯎꯄꯥꯏ ꯌꯦꯡꯂꯒꯦ꯫ ꯃꯍꯥꯛꯅ ꯅꯨꯡꯇꯤꯒꯤ ꯍꯥꯡꯗꯣꯔꯛꯄ ꯌꯨꯝꯊꯛꯀꯤ ꯊꯣꯡꯅꯥꯎ ꯑꯁꯤ ꯐꯥꯎꯕ ꯀꯥꯈꯠꯅꯅꯕ ꯏꯌꯥꯝꯕꯁꯤꯡꯅ ꯐꯝꯂꯝꯕ ꯑꯥꯁꯟ ꯃꯌꯥꯝ ꯑꯁꯤ ꯃꯊꯪ ꯃꯊꯪ ꯂꯪꯈꯠꯅꯔꯒ ꯏꯌꯥꯝꯕꯁꯤꯡꯅ ꯊꯣꯜꯂꯝꯕ ꯏꯅꯥꯄꯤꯁꯤꯡ ꯑꯁꯤꯅ ꯊꯧꯔꯤ ꯑꯣꯏꯅ ꯄꯨꯜꯂꯒ ꯊꯣꯡꯅꯥꯎ ꯑꯁꯤ ꯌꯧꯅꯕ ꯀꯩꯔꯥꯛ ꯑꯃ ꯁꯦꯝꯂꯒꯦ꯫ ꯏꯁꯣꯔꯅ ꯃꯐꯝ ꯑꯁꯤꯗꯒꯤ ꯂꯥꯟꯊꯣꯛꯈꯤꯅꯅꯕ ꯎꯄꯥꯏ ꯑꯃꯗꯤ ꯄꯤꯅꯕꯤꯔꯦ꯫ ꯐꯔꯦ, ꯐꯔꯦ, ꯃꯇꯝ ꯃꯥꯡꯍꯟꯗꯨꯅ ꯀꯥꯟꯅꯗ꯭ꯔꯦ꯫ ꯁꯦꯝꯂꯒꯦ, ꯁꯦꯝꯂꯒꯦ, ꯁꯦꯝꯂꯒꯦ꯫ ꯑꯀꯟꯕ ꯚꯨꯃꯤꯀꯜꯄ ꯑꯗꯨꯗ ꯎꯟꯅ ꯄꯥꯛꯍꯟꯕ ꯅꯨꯡꯖꯥꯎ ꯅꯨꯡꯄꯥꯛꯅ ꯀꯨꯞꯄ ꯌꯨꯝꯖꯥꯎ ꯑꯗꯨ ꯉꯝꯅ ꯅꯤꯡꯈꯥꯏꯔꯦ꯫ ꯑꯩ ꯃꯕꯨꯛ ꯐꯠꯇ꯭ꯔꯕ ꯃꯥꯃ ꯆꯥꯝꯃ ꯑꯃꯠꯇ ꯍꯤꯡꯂꯝꯂꯔꯣꯏ꯫ ꯉꯁꯤꯗꯤ ꯃꯤꯀꯞ ꯃꯤꯔꯥꯎꯈꯣꯜ ꯑꯃꯠꯇ ꯇꯥꯗ꯭ꯔꯦ꯫ ꯂꯣꯏꯅ ꯁꯤꯔꯦ, ꯂꯣꯏꯅ ꯁꯤꯔꯦ꯫ ꯃꯇꯤꯛ ꯆꯥꯏ, ꯃꯇꯤꯛ ꯆꯥꯏ꯫ ꯑꯩꯕꯨ ꯂꯩꯄꯥꯛ ꯃꯤꯌꯥꯝ ꯃꯃꯥꯡꯗ ꯏꯀꯥꯏꯕ ꯅꯪꯍꯟꯈꯤꯕꯒꯤ ꯃꯤꯁꯤ ꯑꯗꯨꯃꯛ ꯃꯇꯤꯛ ꯆꯥꯏ꯫ ꯗꯨꯁꯥꯁꯟ! ꯌꯥꯝꯕꯨꯡ꯫ ꯂꯥꯎ, ꯃꯐꯝ ꯑꯁꯤꯗ ꯀꯅꯥꯃꯠꯇ ꯆꯪꯍꯟꯒꯅꯨ꯫ ꯃꯈꯣꯏ 100 ꯂꯣꯏꯅ ꯁꯤꯔꯕ꯭ꯔꯥ, ꯑꯍꯤꯡꯕ ꯀꯅꯥ ꯌꯥꯎꯔꯤꯕꯒꯦ ꯍꯥꯏꯕꯗꯨ ꯌꯦꯡꯉꯨ꯫ ꯌꯥꯝꯕꯨꯡ꯫ ꯃꯈꯣꯏ ꯑꯃꯠꯇꯪ ꯍꯤꯡꯅ ꯆꯠꯈꯤꯗꯨꯅ ꯒꯟꯙꯥꯔ ꯂꯩꯕꯥꯛ ꯌꯧꯈ꯭ꯔꯕꯗꯤ ꯄꯨꯝꯅꯃꯛ ꯃꯥꯡꯒꯗꯧꯔꯤꯕꯅꯤ꯫ ꯌꯥꯝꯕꯨꯡ꯫ ꯏꯅꯥꯎꯁꯥ꯫ ꯇꯥꯛꯄꯤꯌꯨ꯫ ꯃꯥꯃ 100ꯒꯤ ꯁꯤꯕ ꯍꯛꯆꯥꯡꯁꯤꯡ ꯑꯗꯨ ꯃꯁꯤꯡ ꯁꯨꯔꯕꯗ ꯌꯦꯡꯉꯨꯅꯦ꯫ ꯄꯔꯦꯡ ꯁꯥꯅ ꯊꯝꯃꯨ꯫ ꯌꯦꯡꯉꯨ, ꯌꯦꯡꯉꯨ, ꯀꯅꯥ ꯍꯤꯡꯕ ꯌꯥꯎꯔꯤ? ꯃꯨꯟꯅ ꯌꯦꯡꯉꯨ꯫ ꯁꯤꯗ꯭ꯔꯤ꯫ ꯌꯦꯡꯉꯨ꯫ ꯁꯤꯗ꯭ꯔꯤ꯫ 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 ꯑꯁꯨꯝ ꯃꯌꯥꯝ ꯇꯦꯛ ꯀꯥꯏꯔꯤꯕꯁꯤꯡꯁꯤꯒꯤ ꯃꯔꯛꯇ ꯑꯃ ꯁꯤꯗ꯭ꯔꯤ꯫ ꯂꯦꯡꯂꯤ, ꯌꯥꯝꯕꯨꯡ꯫ ꯀꯅꯥ ꯍꯤꯡꯂꯤꯕ? ꯀꯅꯥ ꯍꯤꯡꯂꯤꯕ? ꯑꯣ, ꯃꯥꯝ ꯁꯀꯨꯅꯤ, ꯅꯪꯗꯤ ꯀꯔꯝꯅ ꯍꯤꯡꯍꯧꯔꯤꯕ? ꯅꯌꯥꯝꯕꯁꯤꯡꯒꯤ ꯏ ꯊꯛꯂꯒ ꯍꯤꯡꯍꯧꯕ꯭ꯔꯥ? ꯍꯥ? ꯑꯩ ꯈꯨꯠꯇꯒꯤꯗꯤ ꯀꯔꯝꯅ ꯍꯤꯡꯒꯅꯤ? ꯅꯃꯛ ꯀꯛꯇꯨꯅ ꯍꯥꯠꯀꯅꯤ! ꯏꯃꯥꯒꯤ ꯏꯕꯨꯡꯉꯣ ꯖꯨꯕꯔꯥꯖ, ꯍꯥꯠꯂꯨ, ꯍꯥꯠꯂꯨ ꯅꯪꯒꯤ ꯃꯥꯃ꯫ ꯍꯥꯠꯂꯕꯁꯨ ꯁꯤꯕ ꯌꯥꯗꯦ, ꯁꯤꯕ ꯀꯤꯗꯦ꯫ ꯕꯣꯔ ꯑꯃꯗꯒꯤ ꯁꯤꯕ ꯌꯥꯗꯗꯨꯅ ꯋꯥꯅ ꯈꯥꯡꯂꯤꯕꯅꯤ ꯅꯪꯒꯤ ꯃꯥꯃ ꯑꯇꯣꯟꯕ ꯁꯣꯀꯨꯅꯤ꯫ ꯕꯣꯔ ꯑꯃꯅ ꯁꯤꯕ ꯌꯥꯗꯕ? ꯀꯔꯤ ꯕꯣꯔꯅꯣ ꯁꯦꯡꯅ ꯍꯥꯏꯌꯨ, ꯃꯥꯃ꯫ ꯃꯥꯃꯒꯤ ꯋꯥ ꯇꯥꯎ, ꯗꯨꯔꯖꯣꯙꯟ꯫ ꯃꯥꯃ ꯁꯤꯕ ꯇꯥꯔꯕꯁꯨ ꯋꯥ ꯑꯃꯇꯪꯗꯤ ꯍꯥꯏꯔꯝꯈꯤꯒꯦ ꯅꯉꯣꯟꯗ꯫ ꯑꯩꯗꯤ, ꯃꯥꯃꯗꯤ, ꯑꯩꯅ ꯁꯤꯔꯒꯦ ꯍꯥꯏꯕ ꯃꯇꯝꯗ ꯁꯤꯒꯗꯕꯅꯤ꯫ ꯃꯨꯅꯤꯒꯤ ꯕꯣꯔ꯫ ꯃꯤꯅꯝ ꯉꯥꯡꯒꯅꯨ! ꯁꯤꯗ꯭ꯔꯤꯉꯩꯒꯤ ꯑꯔꯣꯏꯕ ꯃꯤꯀꯨꯞ ꯈꯔ ꯑꯁꯤꯗ ꯃꯤꯅꯝ ꯉꯥꯡꯕ ꯇꯥꯅꯤꯡꯗꯦ꯫ ꯏꯃꯥ ꯅꯤꯡꯊꯧ, ꯏꯃꯥ ꯅꯤꯡꯊꯧ, ꯑꯩꯍꯥꯛ ꯁꯤꯕ ꯌꯥꯗꯦ꯫ ꯑꯩꯅ ꯁꯤꯅꯤꯡꯗ꯭ꯔꯕꯗꯤ ꯁꯤꯕ ꯌꯥꯗꯦ ꯍꯥꯏꯕꯁꯤ ꯅꯍꯥꯛ ꯅꯃꯤꯠꯅ ꯎꯔꯕ ꯅꯠꯇ꯭ꯔꯥ? ꯀꯔꯝꯅ? ꯅꯪꯒꯤ ꯃꯥꯃ ꯁꯀꯨꯅꯤꯒꯤ ꯇꯧꯕ ꯉꯝꯕ ꯁꯛꯇꯤ, ꯑꯩꯅ ꯍꯩꯕ ꯃꯍꯩ ꯅꯍꯥꯛ ꯎꯔꯕ ꯅꯠꯇ꯭ꯔꯥ? ꯃꯥꯃ꯫ ꯏꯌꯥꯝꯕ 99 ꯀꯜꯂꯕ ꯃꯩ ꯀꯜꯄꯗ ꯅꯪꯒꯤ ꯌꯨꯝꯖꯥꯎ ꯅꯤꯡꯈꯥꯏꯔꯛꯇꯨꯅ ꯂꯣꯏꯅ ꯁꯤꯈ꯭ꯔꯦ꯫ ꯅꯪꯒꯤ ꯃꯥꯃ ꯁꯀꯨꯅꯤꯒꯤ ꯀꯣꯛꯊꯛꯇ ꯅꯨꯡꯖꯥꯎ ꯀꯌꯥꯅ ꯃꯔꯣꯟ ꯃꯔꯣꯟ ꯅꯟꯈ꯭ꯔꯕꯅꯤ, ꯊꯥꯈ꯭ꯔꯕꯅꯤ꯫ ꯑꯗꯨꯕꯨ ꯑꯩꯗꯤ ꯁꯤꯗꯦ, ꯑꯩꯗꯤ ꯁꯤꯗꯦ, ꯁꯤꯗꯦ ꯍꯥꯏꯕꯁꯤ ꯃꯍꯥꯛꯅ ꯎꯔꯕ ꯅꯠꯇ꯭ꯔꯥ? ꯏꯃꯥꯒꯤ ꯈꯨꯗꯣꯡ ꯊꯤꯔꯕ ꯃꯇꯝꯗ ꯑꯩꯅ ꯍꯤꯡꯂꯤꯕ ꯑꯁꯨꯝꯅ ꯅꯪꯒꯤ ꯃꯥꯃꯅ ꯏꯃꯥꯕꯨ ꯀꯟꯕ ꯉꯝꯒꯅꯤ꯫ ꯀꯔꯤ ꯍꯥꯏꯕ, ꯃꯥꯃ? ꯅꯪꯒꯤ ꯃꯥꯃ ꯑꯩꯅ ꯁꯤꯅꯤꯡꯂꯤꯕ ꯃꯈꯩ ꯍꯥꯠꯄꯁꯨ ꯌꯥꯔꯔꯣꯏꯗꯕ ꯑꯩꯕꯨ ꯅꯪꯒꯤ ꯃꯤ ꯑꯣꯏꯅ ꯊꯝꯃꯨ꯫ ꯃꯗꯨꯅ ꯅꯪꯒꯤ ꯄꯨꯟꯁꯤ ꯆꯨꯞꯄꯒꯤ ꯑꯣꯏꯅ ꯀꯥꯟꯅꯕ ꯐꯪꯒꯅꯤ, ꯗꯨꯔꯖꯣꯙꯟ꯫ ꯑꯆꯨꯝꯕꯔꯥ, ꯃꯥꯃ? ꯑꯆꯨꯝꯕꯅꯤ, ꯑꯆꯨꯝꯕꯅꯤ꯫ ꯆꯨꯝꯅꯒꯤ ꯅꯪꯒꯤ ꯄꯨꯟꯁꯤ ꯀꯟꯕꯗ ꯅꯠꯇꯅ ꯑꯩꯒꯤ ꯏꯔꯧꯁꯤꯡꯅ, ꯑꯩꯒꯤ ꯏꯍꯩꯅ ꯅꯪꯕꯨ, ꯑꯩꯒꯤ ꯏꯃꯥ ꯗꯨꯔꯖꯣꯙꯟꯕꯨ ꯁꯃꯨꯗ꯭ꯔꯅ ꯀꯣꯏꯔꯤꯕ ꯄ꯭ꯔꯤꯊꯤꯕꯤꯒꯤ ꯅꯤꯡꯊꯧ ꯄꯨꯝꯅꯃꯛꯀꯤ ꯅꯤꯡꯊꯧꯔꯦꯟ ꯑꯣꯏꯍꯟꯒꯅꯤ꯫ ꯀꯔꯤ? ꯄ꯭ꯔꯤꯊꯤꯕꯤꯒꯤ ꯃꯄꯨ, ꯅꯤꯡꯊꯧ ꯄꯨꯝꯅꯃꯛꯀꯤ ꯅꯤꯡꯊꯧꯔꯦꯜ? ꯍꯥꯏꯌꯨ, ꯍꯥꯏꯌꯨ, ꯍꯥꯏꯌꯨ ꯑꯗꯨꯗꯤ, ꯃꯥꯃ꯫ ꯗꯨꯔꯖꯣꯙꯟ꯫ ꯃꯥꯃ, ꯑꯩꯅ ꯇꯧꯔꯤꯕ ꯊꯕꯛꯁꯤꯡ ꯑꯁꯦ ꯍꯣꯁꯇꯤꯅꯥ ꯑꯃꯗꯤ ꯒꯟꯙꯥꯔ ꯂꯩꯕꯥꯛꯀꯤ ꯀꯅꯥꯒꯨꯝꯕ ꯃꯤ ꯑꯃꯠꯇꯗ ꯍꯥꯏꯗꯣꯛꯂꯣꯏ ꯍꯥꯏꯅ ꯁꯇ꯭ꯌ ꯇꯧꯏ ꯃꯥꯡꯗ꯫ ꯋꯥꯁꯧ ꯄꯤꯇ꯭ꯔꯤꯂꯣꯛ ꯄꯨꯝꯅꯃꯛ ꯄꯟꯗꯨꯅ꯫ ꯗꯨꯔꯖꯣꯙꯟ, ꯋꯥꯐꯝ ꯑꯁꯤ ꯀꯅꯥꯒꯨꯝꯕ ꯑꯃꯗ ꯍꯦꯛ ꯃꯥꯃꯅ ꯍꯥꯏꯗꯣꯛꯂꯕꯗꯤ, ꯏꯄꯥ ꯏꯄꯨ ꯄꯨꯝꯅꯃꯛꯀ ꯂꯣꯏꯅꯅ ꯅꯣꯔꯣꯛꯇ ꯂꯩꯕ ꯑꯣꯏꯈ꯭ꯔꯒꯦ꯫ ꯃꯥꯃ꯫ ꯗꯨꯔꯖꯣꯙꯟ, ꯑꯁꯤꯃꯁꯨ ꯑꯩꯅ ꯋꯥꯁꯛꯂꯤ꯫ ꯏꯃꯥ ꯗꯨꯔꯖꯣꯙꯟꯕꯨ ꯄ꯭ꯔꯤꯊꯤꯕꯤꯒꯤ ꯅꯤꯡꯊꯧꯔꯦꯜ ꯑꯣꯏꯍꯟꯕ ꯉꯝꯗ꯭ꯔꯕ ꯅꯨꯃꯤꯠ ꯊꯥꯅ ꯂꯩꯔꯤꯕ ꯃꯈꯩ ꯅꯣꯔꯣꯛꯀꯤ ꯀꯣꯝꯗꯒꯤ ꯀꯥꯈꯠꯄ ꯉꯝꯗꯅ ꯂꯩꯒꯅꯤ꯫ ꯃꯥꯃ! ꯑꯩꯒꯤ ꯃꯥꯝꯇꯣꯟ ꯁꯣꯛꯀꯅꯤ꯫ ꯗꯨꯔꯖꯣꯙꯟ꯫ ꯉꯁꯤꯗꯒꯤ ꯍꯣꯁꯇꯤꯅꯥꯒꯤ ꯕꯣꯔ ꯃꯟꯇ꯭ꯔꯤ ꯍꯥꯞꯂꯕꯅꯤ꯫ ꯅꯈꯨꯠꯇ ꯍꯣꯁꯇꯤꯅꯥ ꯁꯤꯟꯅꯔꯕꯅꯤ, ꯃꯥꯃ꯫ ꯅꯃꯥꯛꯄꯨ ꯅꯨꯡꯁꯤꯕꯤꯗꯨꯅ ꯒꯟꯙꯥꯔ ꯂꯩꯕꯥꯛꯇ ꯑꯃꯨꯛ ꯍꯟꯕꯤꯈ꯭ꯔꯒꯅꯨ, ꯃꯥꯃ꯫ ꯍꯁꯇꯤꯅꯥ ꯖꯨꯕꯔꯥꯖ ꯗꯨꯔꯖꯣꯙꯟꯒꯤ ꯊꯧꯖꯥꯜꯅꯤ꯫ ꯃꯥꯃ, ꯅꯨꯡꯉꯥꯏꯅ ꯄꯣꯊꯥꯕꯤꯁꯤ꯫ ꯊꯧꯗꯣꯛ ꯑꯁꯤꯗꯒꯤ ꯊꯣꯔꯛꯀꯗꯕ ꯋꯥꯊꯣꯛ ꯄꯨꯝꯅꯃꯛ ꯀꯔꯤꯃꯠꯇ ꯃꯅꯥ ꯃꯅꯤꯜ ꯅꯥꯏꯗꯅꯕ ꯅꯃꯥꯛ ꯑꯃꯨꯛꯇ ꯁꯤꯟꯖꯈꯤꯒꯦ꯫ ꯗꯨꯁꯥꯁꯟ꯫ ꯌꯥꯝꯕꯨꯡ, ꯇꯥꯛꯄꯤꯌꯨ ꯅꯅꯥꯎꯒꯤ ꯌꯥꯝꯕꯨꯡ꯫ ꯃꯥꯃꯁꯤꯡꯒꯤ ꯊꯋꯥꯏ ꯌꯥꯎꯗ꯭ꯔꯕ ꯍꯛꯆꯥꯡ ꯄꯨꯝꯅꯃꯛ ꯖꯣꯇꯣꯟ ꯇꯧꯅ ꯅꯅꯥꯎꯁꯤꯡꯕꯨ ꯁꯪꯍꯟꯒꯗꯕꯅꯤ꯫ ꯌꯥꯝꯕꯨꯡ꯫ ꯄꯥꯕꯨꯡ ꯃꯍꯥꯔꯥꯖ ꯑꯃꯗꯤ ꯒꯟꯙꯥꯔ ꯂꯩꯕꯥꯛꯇ ꯊꯧꯗꯣꯛ ꯑꯁꯤꯒꯤ ꯄꯥꯎ ꯅꯅꯥꯎꯁꯤꯡꯕꯨ ꯄꯤꯍꯜꯂꯨ, ꯑꯇꯩ ꯀꯅꯥ ꯊꯥꯕ ꯌꯥꯗꯦ꯫ ꯌꯥꯝꯕꯨꯡ꯫ ꯌꯨꯝ ꯑꯃꯗ ꯃꯥꯃꯁꯤꯡꯒ ꯑꯩꯍꯥꯛꯀ ꯄꯣꯊꯥꯗꯨꯅ ꯂꯩꯔꯤꯉꯩꯗ ꯈꯪꯍꯧꯗꯅ ꯑꯀꯟꯕ ꯚꯨꯃꯤꯀꯜꯄ ꯇꯧꯔꯛꯇꯨꯅ ꯌꯨꯝ ꯑꯗꯨ ꯅꯤꯡꯈꯥꯏꯔꯛꯇꯨꯅ ꯃꯥꯃ ꯑꯇꯣꯟꯕ ꯁꯀꯨꯅꯤꯒ ꯑꯩꯍꯥꯛꯀꯗ ꯍꯤꯡꯍꯧꯔꯦ꯫ ꯂꯥꯏꯕꯛ ꯊꯤꯕꯅ ꯑꯇꯩ ꯃꯥꯃꯁꯤꯡꯗꯤ ꯉꯝꯅ ꯁꯤꯈ꯭ꯔꯦ ꯍꯥꯏꯅ ꯇꯝꯒꯗꯧꯕꯅꯤ꯫ ꯌꯥꯝꯕꯨꯡ꯫ ꯅꯤꯡꯊꯧ ꯃꯆꯥꯁꯤꯡꯗ ꯎꯠꯀꯗꯕ ꯁꯟꯃꯥꯟꯒ ꯂꯣꯏꯅꯅ ꯃꯥꯃꯁꯤꯡꯕꯨ ꯁꯪꯁꯀꯥꯔ ꯇꯧꯕꯤꯌꯨ ꯍꯥꯏꯒꯗꯕꯅꯤ꯫ ꯃꯥꯃ ꯁꯀꯨꯅꯤꯒ ꯑꯩꯒꯅ ꯚꯥꯔꯠꯀꯤ ꯇꯤꯔꯊ ꯄꯨꯝꯅꯃꯛꯇ ꯁ꯭ꯔꯥꯙ ꯀꯔꯃꯒꯤ ꯄꯤꯟꯗꯗꯥꯟ ꯀꯠꯆꯅꯕ ꯆꯠꯈ꯭ꯔꯦ ꯇꯝꯃꯨ꯫ ꯌꯥꯝꯕꯨꯡ꯫ ꯑꯗꯨꯒ ꯁꯅꯥ ꯂꯨꯄꯥ ꯊꯟꯅ ꯍꯥꯞꯄ ꯔꯣꯠ ꯑꯃ ꯏꯆꯝ ꯆꯝꯕ ꯁꯛꯂꯣꯟꯗ ꯃꯐꯝ ꯑꯁꯤꯗ ꯍꯧꯖꯤꯛꯃꯛ ꯄꯣꯔꯛꯎ꯫ ꯌꯥꯝꯅ ꯐꯕ, ꯄꯨꯝꯅꯃꯛ ꯀꯥꯏꯔꯔꯣꯏꯗꯕ ꯋꯥꯐꯝꯅꯤ ꯏꯃꯥꯛꯅ ꯍꯥꯏꯈꯤꯕ ꯋꯥꯐꯝ꯫ ꯃꯥꯃ꯫ ꯁꯤꯈ꯭ꯔꯁꯅꯨ, ꯁꯤꯖꯈ꯭ꯔꯁꯅꯨ, ꯁꯤꯈ꯭ꯔꯕꯕꯨ ꯑꯃꯨꯛ ꯍꯜꯂꯛꯄ ꯌꯥꯕ꯭ꯔꯥ? ꯃꯥꯃ꯫ ꯍꯧꯅꯕꯤ ꯁ꯭ꯔꯥꯙ ꯀꯔꯃ ꯄꯥꯡꯊꯣꯛꯂꯒ ꯂꯣꯏꯔꯦ ꯏꯃꯥꯛ꯫ ꯃꯥꯃ, ꯅꯃꯥꯛ ꯅꯨꯡꯉꯥꯏꯖꯔꯦ ꯃꯥꯃ꯫ ꯗꯨꯁꯥꯁꯟ, ꯆꯠꯂꯨꯅꯦ꯫ ꯍꯧꯖꯤꯛꯃꯛ ꯃꯥꯃꯒ ꯑꯩꯒ ꯇꯤꯔꯊ ꯁ꯭ꯅꯥꯟ, ꯁ꯭ꯔꯥꯙ ꯀꯔꯃ ꯄꯤꯟꯗꯗꯥꯟ ꯄꯤꯔꯨꯅꯕ, ꯇꯤꯔꯊ ꯀꯌꯥꯗ ꯗꯥꯟ ꯇꯧꯔꯨꯅꯕ ꯁꯅꯥ ꯂꯨꯄꯥ ꯊꯟꯅ ꯍꯥꯞꯄ ꯑꯆꯝꯕ ꯔꯣꯠ ꯑꯃ ꯍꯧꯖꯤꯛꯃꯛ, ꯍꯧꯖꯤꯛꯃꯛ! ꯃꯥꯃ, ꯑꯍꯤꯡ ꯅꯨꯡꯊꯤꯜ ꯅꯨꯡꯊꯤꯜ ꯇꯨꯝꯗꯅ ꯁꯒꯣꯜ ꯒꯥꯔꯤ ꯊꯧꯔꯛꯄꯒꯤ ꯅꯃꯥꯛꯄꯨ ꯌꯥꯝꯅ ꯋꯥꯔꯦ, ꯃꯥꯃ꯫ ꯗꯨꯔꯖꯣꯙꯟ꯫ ꯇꯨꯝꯅꯤꯡꯕꯅ ꯈꯥꯡꯕꯕꯨ ꯉꯝꯗ꯭ꯔꯦ, ꯃꯥꯃ꯫ ꯉꯥꯏꯍꯥꯛꯇꯪ ꯕꯣꯟ ꯑꯁꯤꯗ ꯄꯣꯊꯥꯈꯤꯁꯤꯗ, ꯃꯥꯃ ꯕꯣꯔ ꯃꯟꯇ꯭ꯔꯤ꯫ ꯅꯪꯒꯤ ꯃꯥꯃ ꯂꯩꯔꯤ꯫ ꯖꯛꯈ ꯔꯛꯈ ꯒꯟꯙꯔꯕ ꯀꯅꯥꯅ ꯀꯔꯤ ꯇꯧꯕ ꯉꯝꯒꯅꯤ? ꯁꯣꯀꯨꯅꯤ ꯑꯩ ꯂꯩꯔꯤꯉꯩ꯫ ꯅꯨꯡꯉꯥꯏꯅ ꯄꯣꯊꯥꯎ ꯏꯃꯥꯛꯁꯤꯗꯤ꯫ ꯅꯨꯃꯤꯠ ꯀꯌꯥꯅꯤ ꯇꯨꯝꯃꯨ꯫ ꯅꯪꯒꯤ ꯃꯥꯃꯅ ꯏꯃꯥꯛꯄꯨ ꯁꯦꯟꯅꯒꯅꯤ꯫ ꯑꯩ ꯉꯥꯏꯍꯥꯛꯇꯪ ꯄꯣꯊꯥꯒꯦꯀꯣ, ꯃꯥꯃ꯫ ꯄꯣꯊꯥꯕꯤꯁꯤ꯫ ꯄꯣꯊꯥꯕꯤꯁꯤ, ꯖꯨꯕꯔꯥꯖ꯫ ꯄꯥꯄꯤ ꯑꯁꯤ ꯊꯥꯡꯒꯩ ꯁꯦꯡꯅ ꯇꯨꯝꯈ꯭ꯔꯦ꯫ ꯁ꯭ꯔꯤ ꯚꯒꯋꯥꯟꯅ ꯂꯃꯟ ꯈꯨꯝꯅꯅꯕ ꯇꯟꯖꯥ ꯄꯤꯅꯕꯤꯔꯦ꯫ ꯏꯌꯥꯝꯕ 99 ꯄꯤꯖꯗꯅ ꯀꯪꯗꯨꯅ ꯁꯤꯍꯟꯈꯤꯕꯒꯤ ꯂꯃꯟ ꯁꯤꯡꯂꯒꯦ꯫ ꯃꯥꯒꯤ ꯐꯠꯇ꯭ꯔꯕ ꯃꯊꯃꯣꯏ ꯑꯁꯤ ꯑꯩꯒꯤ ꯊꯧꯔꯕ ꯁꯣꯔꯤ ꯑꯁꯤꯅ ꯃꯆꯦꯠ 99 ꯊꯣꯛꯅ ꯌꯥꯊꯠꯂꯒ ꯏꯌꯥꯝꯕ ꯄꯨꯝꯅꯃꯛꯇ ꯇꯔꯄꯣꯟ ꯀꯠꯆꯔꯒꯦ꯫ ꯖꯩ ꯁ꯭ꯔꯤ ꯚꯒꯋꯥꯟ! ꯑꯩꯒꯤ ꯋꯥ ꯇꯥꯎ꯫ ꯗꯨꯔꯖꯣꯙꯟꯕꯨ ꯃꯅꯥꯎ 99ꯕꯨ ꯍꯥꯠꯄ ꯀꯅꯥ ꯑꯃꯠꯇꯅ ꯉꯝꯂꯣꯏ꯫ ꯀꯔꯝꯕ ꯗꯦꯕꯇꯥꯒꯤ ꯕꯥꯅꯤꯅꯣ? ꯇꯥꯛꯄꯤꯌꯨ ꯇꯣꯜꯂꯕꯗ꯫ ꯏꯌꯥꯝꯕꯁꯤꯡꯒꯤ ꯂꯃꯟ ꯁꯤꯡꯅꯅꯕ ꯈꯥꯡꯉꯝꯗꯕ ꯑꯩꯉꯣꯟꯗ ꯇꯥꯛꯄꯤꯌꯨ ꯍꯦ ꯗꯦꯕ꯫ ꯀꯔꯝꯅ ꯀꯨꯔꯨ ꯃꯆꯤꯟ ꯃꯅꯥꯎ 100 ꯍꯥꯠꯇꯨꯅ ꯏꯌꯥꯝꯕꯁꯤꯡꯒꯤ ꯂꯃꯟ ꯈꯨꯝꯕ ꯉꯝꯒꯅꯤ? अग्निर्गरुडश्चैव अस्त्रपाणिर्धनुरपः। क्षत्रदारा प्रहारे च शरेते आततायिनः। ꯑꯇꯇꯥꯌꯤ ꯇꯔꯨꯛꯅ ꯄꯥꯟꯗꯕꯄꯨ ꯁꯧꯍꯜꯂꯨ꯫ ꯊꯣꯏꯗꯣꯛꯅ ꯚꯤꯝꯕꯨ ꯁꯧꯍꯜꯂꯨ꯫ ꯃꯌꯥꯝꯕ ꯌꯨꯙꯤꯁꯊꯤꯔꯅ ꯁꯥꯎꯔꯕ ꯃꯅꯥꯎ ꯚꯤꯝꯗ ꯀꯨꯔꯨꯒꯤ ꯃꯆꯤꯟ ꯃꯅꯥꯎ ꯍꯥꯠꯂꯨ ꯍꯦꯛ ꯌꯥꯊꯪ ꯄꯤꯕꯗ ꯃꯆꯤꯟ ꯃꯅꯥꯎ 100 ꯃꯤꯀꯨꯞꯇ ꯏꯈꯦꯡ ꯑꯣꯏꯅ ꯇꯥꯒꯅꯤ꯫ ꯑꯇꯇꯥꯌꯤ ꯇꯔꯨꯛ ꯍꯥꯏꯕꯗꯤ ꯍꯨ ꯄꯤꯖꯗꯨꯅ, ꯍꯤꯡꯅ ꯃꯩ ꯊꯥꯗꯨꯅ, ꯈꯨꯠꯂꯥꯏꯅ ꯊꯥꯗꯨꯅ꯫ ꯂꯧꯅꯝ ꯇꯧꯗꯨꯅ ꯃꯔꯟ ꯃꯊꯨꯝ ꯃꯥꯡꯍꯟꯗꯨꯅ, ꯗꯧꯔꯤꯒꯤ ꯃꯐꯝ, ꯁꯤꯡꯍꯥꯁꯣꯟ, ꯁꯝꯄꯇꯤ ꯃꯨꯟꯗꯨꯅ, ꯅꯨꯄꯤ ꯑꯉꯥꯡꯒꯤ ꯀꯥ ꯁꯣꯛꯅ ꯁꯥꯎꯍꯜꯂꯨ꯫ ꯃꯇꯝ ꯑꯗꯨꯗ ꯅꯌꯥꯝꯕ ꯃꯊꯨꯗ꯭ꯔꯥꯃꯥꯄꯟ ꯍꯥꯠꯈꯤꯕꯒꯤ ꯂꯃꯟ ꯈꯨꯝꯕ ꯉꯝꯒꯅꯤ꯫ ꯑꯒꯅꯤ ꯗꯧꯒꯔꯗ ꯁꯩꯕ ꯑꯁꯇ꯭ꯔꯄꯥꯅꯤꯔꯙꯅ ꯑꯄꯍ ꯈꯦꯇ꯭ꯔꯗꯥꯔꯥ ꯑꯄꯍꯔꯤꯆ ꯁꯔꯦꯇꯦ꯫ ꯑꯇꯇꯥꯏ ꯇꯔꯨꯛ ꯑꯁꯤꯅ ꯄꯥꯟꯗꯣꯞꯄꯨ ꯁꯥꯎꯍꯟꯗꯨꯅ ꯏꯌꯥꯝꯕꯁꯤꯡꯒꯤ ꯂꯃꯟ ꯈꯨꯝꯕ ꯉꯝꯖꯒꯦ, ꯍꯦ ꯗꯦꯕ꯫ ꯇꯊꯥꯁꯇꯨ, ꯇꯊꯥꯁꯇꯨ, ꯇꯊꯥꯁꯇꯨ꯫ ꯄꯥꯄꯤ ꯑꯁꯤꯅ ꯍꯧꯒꯠꯂꯛꯄꯗ ꯍꯣꯁꯇꯤꯅꯥꯗ ꯄꯨꯔꯒꯦ꯫ ꯀꯨꯔꯨ ꯃꯆꯤꯟ ꯃꯅꯥꯎ 100ꯒꯤ ꯏ ꯁꯨꯝꯂꯒ ꯁꯣꯀꯨꯅꯤꯅ ꯊꯛꯀꯅꯤ꯫ ꯏꯌꯥꯝꯕꯁꯤꯡꯒꯤ ꯂꯃꯟ ꯈꯨꯝꯒꯅꯤ꯫ ꯔꯥꯖꯀꯨꯃꯥꯔ ꯄꯨꯝꯅꯃꯛ꯫ ꯒꯨꯔꯨꯗꯦꯕ꯫ ꯑꯩꯒꯤ ꯋꯥ ꯇꯥꯎ꯫ ꯅꯈꯣꯏ ꯄꯨꯝꯅꯃꯛꯇ ꯑꯩꯒꯤ ꯃꯇꯝ ꯀꯨꯏꯅꯗꯒꯤ ꯅꯤꯡꯂꯛꯄ, ꯅꯈꯣꯏꯅ ꯑꯁꯇ꯭ꯔ ꯕꯤꯗ꯭ꯌꯥ ꯃꯄꯨꯡ ꯐꯥꯅ ꯍꯩꯔꯕ ꯃꯇꯝꯗ ꯍꯥꯏꯒꯦꯅ ꯈꯜꯂꯛꯄ ꯋꯥꯐꯝ ꯑꯃ ꯍꯥꯏꯔꯒꯦ ꯇꯥꯎ꯫ ꯇꯥꯔꯤꯕ꯭ꯔꯥ ꯗꯨꯔꯖꯣꯙꯟ? ꯒꯨꯔꯨꯗꯦꯕ꯫ ꯇꯥꯔꯣ ꯄꯥꯔꯊ꯫ ꯒꯨꯔꯨꯗꯦꯕ꯫ ꯑꯩꯍꯥꯛ ꯅꯈꯣꯏꯗꯒꯤ ꯒꯨꯔꯨ ꯗꯈꯤꯅꯥ ꯄꯥꯝꯃꯤ꯫ ꯄꯤꯕ ꯉꯝꯒꯗꯕ ꯅꯈꯣꯏ ꯀꯅꯥꯅꯣ? ꯑꯄꯥꯝꯕꯗ ꯇꯥꯛꯄꯤꯌꯨ ꯒꯨꯔꯨꯗꯦꯕ꯫ ꯀꯔꯤꯕꯨ ꯒꯨꯔꯨ ꯗꯈꯤꯅꯥ ꯑꯣꯏꯅ ꯀꯠꯆꯧꯒꯦ? ꯁꯅꯥ ꯈꯥꯎꯖꯥꯎ ꯀꯌꯥ, ꯂꯨꯄꯥ ꯈꯥꯎꯖꯥꯎ ꯀꯌꯥ, ꯀꯔꯝꯕ ꯃꯅꯤ ꯃꯨꯛꯇꯥ ꯄꯥꯝꯕꯤꯕ? ꯑꯄꯥꯝꯕꯗ ꯇꯥꯛꯄꯤꯌꯨ꯫ ꯗꯨꯔꯖꯣꯙꯟꯅ ꯒꯨꯔꯨ ꯗꯈꯤꯅꯥ ꯑꯣꯏꯅ ꯀꯠꯆꯔꯒꯦ ꯈꯨꯗꯛ ꯑꯁꯤꯗ꯫ ꯑꯩꯅ ꯄꯥꯝꯕꯗꯤ ꯁꯅꯥ ꯂꯨꯄꯥ ꯃꯅꯤ ꯃꯨꯛꯇꯥ ꯅꯠꯇꯦ ꯗꯨꯔꯖꯣꯙꯟ꯫ ꯒꯨꯔꯨꯗꯦꯕ꯫ ꯗ꯭ꯔꯣꯅꯥꯆꯥꯔꯖ ꯂꯟ ꯄꯥꯝꯗꯦ꯫ ꯑꯩꯒꯤ ꯑꯅꯤꯡꯕ ꯑꯃꯒꯤ ꯚꯥꯔꯠ ꯕꯔꯁꯒꯤ ꯅꯤꯡꯊꯧꯔꯦꯟ, ꯄ꯭ꯔꯤꯊꯤꯕꯤꯕꯨ ꯈꯨꯗꯨꯝ ꯆꯟꯕ ꯉꯝꯕ ꯀꯨꯔꯨꯒꯤ ꯅꯤꯡꯊꯧꯔꯦꯟꯁꯤꯡꯒꯤ ꯔꯥꯖꯀꯨꯃꯥꯔꯁꯤꯡꯕꯨ ꯑꯁꯇ꯭ꯔ ꯕꯤꯗ꯭ꯌꯥ ꯇꯝꯕꯤꯔꯛꯄꯅꯤ꯫ ꯍꯦ ꯒꯨꯔꯨꯗꯦꯕ, ꯇꯥꯛꯄꯤꯌꯨ ꯇꯣꯜꯂꯕ ꯅꯆꯥ ꯑꯔꯖꯨꯟꯗ꯫ ꯇꯥꯛꯄꯤꯌꯨ ꯒꯨꯔꯨꯗꯦꯕꯒꯤ ꯑꯄꯥꯝꯕ ꯗꯈꯤꯅꯥ꯫ ꯀꯨꯟꯇꯤꯒꯤ ꯃꯆꯥ ꯄꯥꯔꯊꯅ ꯒꯨꯔꯨ ꯆꯣꯔꯣꯝ ꯁꯥꯈꯤ ꯊꯝꯖꯗꯨꯅ ꯋꯥꯁꯛꯆꯔꯤ꯫ ꯀꯔꯤꯒꯨꯝꯕ ꯒꯨꯔꯨꯗꯦꯕꯅ ꯄꯥꯝꯕꯤꯔꯤꯕ ꯗꯈꯤꯅꯥ ꯀꯠꯆꯕ ꯉꯝꯗ꯭ꯔꯕ ꯏꯄꯥ ꯏꯄꯨꯁꯤꯡꯒꯤ ꯏꯖꯠ ꯉꯥꯛꯇꯨꯅ ꯄꯥꯔꯊꯒꯤ ꯊꯋꯥꯏ ꯊꯥꯒꯅꯤ꯫ ꯇꯥꯛꯄꯤꯔꯣ ꯅꯅꯥꯏꯗ ꯒꯨꯔꯨꯗꯦꯕꯅ ꯄꯥꯝꯕꯤꯕ ꯗꯈꯤꯅꯥ꯫ ꯅꯍꯥꯛꯇꯅ ꯉꯝꯒꯅꯤ ꯑꯩꯅ ꯄꯥꯝꯂꯤꯕ ꯗꯈꯤꯅꯥ ꯄꯤꯕ꯫ ꯍꯥꯏꯒꯦ ꯇꯥꯔꯣ ꯑꯔꯖꯨꯟ, ꯑꯩꯅ ꯅꯉꯣꯟꯗꯒꯤ ꯄꯥꯝꯂꯤꯕ ꯗꯈꯤꯅꯥ꯫ ꯄꯟꯆꯥꯜꯒꯤ ꯃꯄꯨ ꯗꯨꯔꯕꯠ ꯀꯧꯕꯅꯤ, ꯚꯔꯗ꯭ꯋꯥꯔꯒꯤ ꯁꯤꯁ꯭ꯌꯅꯤ꯫ ꯃꯄꯥꯡꯒꯜ ꯃꯊꯧꯅꯥ ꯑꯁꯇ꯭ꯔ ꯕꯤꯗ꯭ꯌꯥ ꯇꯥꯏꯕꯪ ꯐꯥꯎꯕꯅꯤ, ꯅꯥꯄꯜ ꯆꯥꯎꯕꯅꯤ, ꯃꯇꯤꯛ ꯃꯒꯨꯟ ꯂꯩꯕꯅꯤ꯫ ꯑꯗꯨꯒꯨꯝꯂꯕ ꯅꯤꯡꯊꯧ ꯑꯗꯨ ꯅꯪꯒꯤ ꯔꯣꯠꯀꯤ ꯐꯤꯔꯥꯟ ꯆꯩꯈꯣꯛꯇ ꯄꯨꯟꯗꯨꯅ ꯄꯣꯔꯛꯂꯒ ꯑꯩꯉꯣꯟꯗ ꯗꯈꯤꯅꯥ ꯑꯣꯏꯅ ꯁꯤꯟꯅꯧ ꯄꯥ꯫ ꯆꯠꯂꯣ ꯗꯨꯁꯥꯁꯟ! ꯍꯧꯖꯤꯛꯃꯛ ꯂꯥꯟꯃꯤ ꯁꯥꯖꯣꯟ ꯇꯧ꯫ ꯁꯒꯣꯜ ꯂꯥꯟꯃꯤ, ꯂꯥꯟꯒꯤ ꯁꯥꯃꯨ ꯀꯌꯥ, ꯈꯣꯡꯃꯤ ꯂꯥꯟꯃꯤ ꯄꯨꯝꯅꯃꯛ ꯂꯥꯟꯒꯤꯗꯃꯛ ꯊꯧꯔꯥꯡ ꯇꯧꯍꯜꯂꯨ, ꯄꯟꯆꯥꯜꯗ ꯂꯥꯟꯗꯥꯅꯕꯒꯤꯗꯃꯛ꯫ ꯗꯨꯔꯖꯣꯙꯟ! ꯒꯨꯔꯨꯗꯦꯕ! ꯈꯣꯡꯃꯤ ꯂꯥꯟꯃꯤꯒ ꯂꯣꯏꯅꯅ ꯆꯠꯀꯗꯕ ꯂꯥꯟ ꯅꯠꯇꯦ꯫ ꯒꯨꯔꯨꯗꯦꯕ! ꯃꯊꯟꯇ ꯔꯣꯠ ꯑꯃꯗ ꯇꯣꯡꯂꯒ ꯀꯅꯥ ꯌꯥꯎꯗꯅ ꯆꯠꯇꯨꯅ ꯄꯟꯆꯥꯜ ꯂꯩꯕꯥꯛ ꯖꯣꯏ ꯇꯧꯔꯒ ꯅꯤꯡꯊꯧ ꯗ꯭ꯔꯨꯄꯗ ꯐꯥꯗꯨꯅ ꯄꯣꯔꯛꯀꯗꯕꯅꯤ꯫ ꯑꯩꯉꯣꯟꯗ ꯗꯈꯤꯅꯥ ꯑꯣꯏꯅ ꯀꯠꯀꯗꯕꯅꯤ꯫ ꯃꯊꯟꯇ ꯆꯠꯀꯗꯕ? ꯀꯅꯥ ꯑꯃꯠꯇ ꯄꯥꯔꯊꯒꯤ ꯃꯇꯨꯡ ꯏꯟꯕ ꯌꯥꯗꯦ꯫ ꯄꯥꯒꯤ ꯑꯔꯖꯨꯟ, ꯅꯄꯨꯛꯅꯤꯡꯗ ꯆꯤꯡꯅꯔꯦ, ꯀꯤꯔꯦ ꯄꯥꯔꯊ꯫ ꯀꯨꯟꯇꯤꯒꯤ ꯃꯆꯥꯅꯤ, ꯅꯤꯡꯊꯧꯔꯦꯟ ꯄꯥꯟꯗꯨꯅ ꯄꯣꯛꯄꯅꯤ꯫ ꯒꯪꯒꯥꯅ ꯂꯣꯟ ꯏꯕꯗꯨ ꯚꯤꯁꯃꯒꯤ ꯅꯪꯒꯟꯗ ꯆꯥꯎꯖꯕꯅꯤ꯫ ꯑꯁꯇ꯭ꯔ ꯒꯨꯔꯨ ꯗ꯭ꯔꯣꯅꯥꯆꯥꯔꯌꯒꯤ ꯁꯤꯁ꯭ꯌ ꯄꯥꯔꯊꯅ ꯀꯅꯥ ꯀꯤꯒꯅꯤ ꯃꯔꯣꯜ ꯑꯍꯨꯝꯗ? ꯅꯅꯥꯏ ꯆꯠꯆꯔꯤ ꯒꯨꯔꯨꯗꯦꯕ꯫ ꯀꯔꯤ ꯍꯥꯏꯕ ꯃꯟꯇ꯭ꯔꯤ? ꯄꯥꯟꯗꯨꯒꯤ ꯃꯆꯥ ꯀꯔꯤꯁꯨ ꯂꯩꯇ꯭ꯔꯕ ꯑꯉꯥꯡ ꯃꯥꯕꯨ ꯀꯨꯔꯨ ꯁꯥꯒꯩꯒꯤ ꯔꯥꯖꯀꯨꯃꯥꯔꯅꯤ ꯍꯥꯏꯕ? ꯃꯍꯥꯔꯥꯖ꯫ ꯑꯩꯒꯤ ꯂꯩꯕꯥꯛꯇ ꯂꯥꯛꯄꯅꯤ꯫ ꯆꯠꯅꯕꯤꯒꯤ ꯃꯇꯨꯡ ꯏꯟꯅ ꯔꯥꯖ ꯄꯨꯖꯥ ꯂꯧꯕꯤꯌꯨ ꯍꯥꯏꯕꯗ ꯊꯧꯑꯣꯏꯗꯕ꯫ ꯅꯤꯡꯊꯧꯅ ꯅꯤꯡꯊꯧꯗ ꯎꯠꯐꯝ ꯊꯣꯛꯄ ꯕꯦꯕꯥꯔ ꯎꯠꯄꯗ ꯀꯔꯤꯁꯨ ꯂꯩꯇ꯭ꯔꯕ ꯎꯠꯀꯨꯝꯕ ꯑꯉꯥꯡ ꯃꯍꯥꯛꯅ ꯄꯟꯆꯥꯜ ꯅꯤꯡꯊꯧꯗ ꯑꯇꯤꯊꯤ ꯑꯣꯏꯅ ꯂꯥꯛꯄ ꯅꯠꯇꯦ, ꯇꯦꯡꯒꯣꯜ ꯄꯨꯗꯨꯅ ꯊꯣꯔꯛꯎ ꯍꯥꯏꯕ꯫ ꯄꯟꯆꯥꯜ ꯅꯤꯡꯊꯧꯒꯤ ꯃꯤꯡꯆꯠ ꯊꯤꯗꯅꯕ ꯑꯩꯕꯨ ꯐꯥꯗꯨꯅ ꯄꯨꯖꯒꯦ, ꯑꯗꯨꯒ ꯆꯪꯂꯤꯕ ꯕ꯭ꯔꯥꯍꯃꯟ ꯗ꯭ꯔꯣꯅꯥꯆꯥꯔꯖꯗ ꯗꯈꯤꯅꯥ ꯑꯣꯏꯅ ꯀꯠꯆꯒꯦ꯫ ꯀꯌꯥꯗ ꯅꯥꯄꯟ ꯇꯧꯈ꯭ꯔꯕ ꯄꯥꯔꯊꯅꯣ! ꯃꯊꯟꯇ ꯂꯥꯛꯂꯒ ꯑꯉꯥꯡ ꯃꯥꯅ ꯑꯩꯕꯨ ꯀꯔꯦꯝꯅꯕ ꯁꯥꯏ꯫ ꯃꯇꯤꯛ ꯆꯥꯕ ꯋꯥꯔꯛꯀꯦ꯫ ꯄꯟꯆꯥꯜ ꯅꯤꯡꯊꯧ ꯏꯇꯤꯛ ꯈꯪꯍꯟꯒꯦ꯫ ꯇꯥꯎ ꯁꯦꯅꯥꯄꯇꯤ ꯄꯨꯝꯅꯃꯛ, ꯏꯁꯥꯃꯛꯅ ꯄꯥꯔꯊ ꯑꯔꯖꯨꯟꯕꯨ ꯃꯥꯏꯊꯤꯕ ꯄꯤꯗꯨꯅ ꯃꯍꯥꯛꯀꯤ ꯅꯥꯄꯜ ꯊꯨꯗꯦꯛꯀꯦ꯫ ꯁꯒꯣꯜ ꯂꯥꯟꯃꯤ, ꯗꯣꯂꯥꯏ ꯇꯣꯡꯕ ꯔꯊꯤ ꯃꯍꯥꯔꯊꯤ ꯄꯨꯝꯅꯃꯛ ꯁꯦꯝ ꯁꯥꯎ꯫ ꯑꯔꯖꯨꯟꯕꯨ ꯍꯤꯡꯅ ꯐꯥꯔꯒ ꯄꯟꯆꯥꯜ ꯀꯣꯅꯨꯡꯒꯤ ꯃꯄꯥꯟ ꯊꯪꯕ ꯁꯅꯥꯊꯣꯡꯗ ꯌꯥꯟꯗꯨꯅ ꯊꯝꯒꯦ꯫ ꯃꯤꯌꯥꯝꯗ ꯂꯦꯟꯅꯒꯦ꯫ ꯂꯥꯟꯃꯤ ꯄꯨꯝꯅꯃꯛ ꯈꯣꯡꯁꯥꯜꯂꯁꯤ꯫ ꯑꯩ ꯄꯟꯆꯥꯜ ꯅꯤꯡꯊꯧ ꯗ꯭ꯔꯨꯄꯗꯒꯤ! ꯄꯟꯆꯥꯜ ꯃꯍꯥꯔꯥꯖ ꯗ꯭ꯔꯨꯄꯗꯒꯤ! ꯃꯍꯥꯔꯥꯖ ꯗ꯭ꯔꯨꯄꯗꯒꯤ! ꯂꯝꯂꯥꯡ ꯑꯁꯤꯕꯨ ꯀꯣꯏꯁꯤꯜꯂꯨ, ꯁꯦꯅꯥ ꯄꯨꯝꯅꯃꯛ꯫ ꯆꯦꯟꯐꯝ ꯂꯩꯍꯟꯒꯅꯨ꯫ ꯑꯁꯥꯎꯕꯗꯨ ꯊꯥꯗꯣꯛꯄꯤꯗꯨꯅ ꯑꯩ ꯋꯥꯁꯤ ꯇꯥꯕꯤꯈꯣ, ꯃꯍꯥꯔꯥꯖ꯫ ꯀꯔꯤ ꯍꯥꯏꯅꯤꯡꯉꯤ? ꯖꯃꯥꯂꯣꯏ ꯌꯧꯗ꯭ꯔꯤꯉꯩ ꯍꯥꯏꯅꯤꯡꯕ ꯍꯥꯏꯖꯍꯧꯔꯣ꯫ ꯏꯔꯩꯕꯥꯛꯇ ꯂꯥꯛꯄꯅꯤ, ꯔꯥꯖꯀꯨꯃꯥꯔ ꯑꯃꯅꯤ ꯍꯥꯏꯗꯨꯅ ꯍꯧꯅ ꯈꯪꯗ꯭ꯔꯕ ꯅꯍꯥꯛꯄꯨ ꯇꯔꯥꯝꯅ ꯀꯧꯁꯤꯜꯂꯛꯏ꯫ ꯑꯗꯨꯒ ꯀꯔꯤꯁꯨ ꯂꯩꯇ꯭ꯔꯕ ꯑꯉꯥꯡ ꯅꯪꯅ ꯅꯥꯄꯟ ꯅꯃꯥꯡ ꯑꯣꯏꯅ ꯑꯩꯕꯨ ꯐꯥꯗꯨꯅ ꯄꯨꯒꯅꯤ ꯍꯥꯏꯖꯕ ꯁꯥꯔꯤ꯫ ꯅꯤꯡꯊꯧ ꯑꯃꯗ ꯀꯔꯝꯕ ꯕꯦꯕꯥꯔ ꯇꯧꯒꯅꯤ ꯈꯪꯗꯕ ꯅꯪꯕꯨ ꯐꯥꯔꯒ ꯃꯇꯤꯛ ꯆꯥꯕ ꯗꯟꯗꯤ ꯄꯤꯒꯅꯤ꯫ ꯀꯣꯅꯨꯡꯒꯤ ꯁꯅꯥꯊꯣꯡꯗ ꯌꯥꯟꯒꯦ, ꯂꯩꯄꯥꯛ ꯃꯤꯌꯥꯝꯗ ꯂꯦꯟꯅꯒꯦ꯫ ꯈꯨꯠꯂꯥꯏ ꯄꯥꯏꯈꯠꯂꯨ! ꯅꯠꯇ꯭ꯔꯒ ꯂꯥꯜꯂꯦ ꯍꯥꯏꯅ ꯆꯪꯖꯔꯣ, ꯅꯊ꯭ꯋꯥꯏ ꯀꯟꯕꯤꯒꯅꯤ꯫ ꯅꯇꯣꯝ ꯇꯔꯛ ꯂꯥꯛꯄ ꯅꯉꯣꯟꯗ ꯈꯨꯠꯂꯥꯏ ꯊꯥꯅꯤꯡꯗꯦ, ꯅꯀꯣꯛ ꯅꯣꯟꯅ ꯆꯪꯖꯍꯧ꯫ ꯏꯄꯥꯒꯤ ꯆꯍꯤ ꯃꯇꯥꯡꯅꯤ, ꯏꯄꯥꯒꯨꯝꯕꯅꯤ, ꯕꯦꯕꯥꯔꯒ ꯂꯣꯏꯅꯅ ꯍꯥꯏꯖꯔꯤ꯫ ꯑꯔꯦꯝꯕꯗ ꯁꯒꯣꯜ ꯁꯥꯃꯨ ꯌꯥꯝꯈ꯭ꯔꯕ ꯂꯥꯟꯃꯤ ꯁꯦꯅꯥ ꯑꯩꯒꯤ ꯇꯦꯟꯖꯤꯟꯗ ꯇꯨꯝꯗ꯭ꯔꯤꯉꯩ ꯑꯩꯒꯤ ꯗꯣꯂꯥꯏꯗ ꯀꯥꯈꯠꯄꯤꯔꯛꯎ꯫ ꯑꯩ ꯋꯥꯁꯛ ꯉꯥꯛꯇꯨꯅ ꯒꯨꯔꯨꯗꯦꯕ ꯗ꯭ꯔꯣꯅꯥꯆꯥꯔꯖꯗ ꯗꯈꯤꯅꯥ ꯑꯣꯏꯅ ꯀꯠꯆꯒꯦ ꯅꯤꯡꯊꯧꯔꯦꯜ ꯅꯍꯥꯛꯄꯨ꯫ ꯅꯠꯇ꯭ꯔꯕꯗꯤ ꯑꯔꯦꯝꯕꯗ ꯂꯥꯟꯃꯤ ꯁꯦꯅꯥ ꯇꯨꯝꯒꯅꯤ꯫ ꯅꯤꯡꯊꯧꯔꯦꯜ ꯅꯍꯥꯛꯄꯨ ꯐꯥꯗꯨꯅ ꯄꯨꯒꯅꯤ꯫ ꯀꯔꯤꯒꯤ ꯅꯇꯤꯛ ꯂꯩꯗꯨꯅ ꯑꯩꯕꯨ ꯐꯥꯔꯒ ꯄꯨꯒꯅꯤ? ꯈꯨꯠꯂꯥꯏ ꯄꯥꯏꯈꯠꯂꯨ! ꯅꯊ꯭ꯋꯥꯏ ꯀꯟꯖꯅꯕ ꯍꯣꯠꯅꯖꯔꯣ꯫ ꯁꯦꯅꯥ ꯄꯨꯝꯕ, ꯂꯝ ꯍꯦꯟꯕ ꯑꯉꯥꯡ ꯑꯁꯤ ꯃꯇꯤꯛ ꯆꯥꯕ ꯗꯟꯗꯤ ꯄꯤꯔꯁꯤ꯫ ꯈꯨꯠꯂꯥꯏꯅ ꯁꯥꯔꯣ! ꯃꯍꯥꯔꯥꯖ ꯗ꯭ꯔꯨꯄꯗꯒꯤ! ꯃꯍꯥꯔꯥꯖ ꯗ꯭ꯔꯨꯄꯗꯒꯤ! ꯃꯍꯥꯔꯥꯖ ꯗ꯭ꯔꯨꯄꯗꯒꯤ! ꯖꯥꯏ ꯒꯨꯔꯨꯗꯦꯕ! ꯖꯥꯏ ꯒꯨꯔꯨꯗꯦꯕ! ꯖꯥꯏ ꯒꯨꯔꯨꯗꯦꯕ! ꯁꯒꯣꯜ ꯁꯥꯃꯨ ꯂꯥꯟꯃꯤ ꯀꯌꯥ ꯇꯨꯝꯈ꯭ꯔꯦ ꯃꯤꯀꯨꯞ ꯈꯔ ꯑꯁꯤꯗ! ꯌꯦꯡꯕꯤꯌꯨ, ꯌꯦꯡꯕꯤꯌꯨ! ꯃꯥꯒꯤ ꯂꯤꯌꯨꯡ ꯇꯦꯂꯣꯡꯗꯒꯤ ꯄꯥꯏꯊꯣꯔꯛꯂꯤꯕ ꯇꯦꯟꯅ ꯏꯔꯥꯏ ꯍꯦꯟꯅ ꯇꯥꯕ ꯅꯣꯡꯗꯒꯤ ꯍꯦꯟꯅ ꯃꯁꯤꯡ ꯌꯥꯝꯃꯤ! ꯊꯋꯥꯏ ꯍꯤꯡꯅꯕ ꯆꯦꯜꯂꯨ! ꯆꯦꯟꯒꯅꯨ! ꯍꯜꯂꯛꯈꯣ ꯅꯤꯡꯊꯧꯔꯦꯜ! ꯑꯩꯉꯣꯟꯗꯒꯤ ꯀꯔꯤ ꯈꯨꯗꯣꯡꯊꯤꯕ ꯊꯪꯂꯣꯏ? ꯅꯍꯥꯛꯄꯨ ꯑꯋꯥꯕ ꯄꯤꯔꯣꯏ, ꯅꯍꯥꯛꯄꯨ ꯍꯥꯠꯂꯣꯏ ꯍꯦꯛꯅ꯫ ꯆꯨꯝꯅꯒꯤ ꯅꯍꯥꯛꯄꯨ ꯐꯥꯒꯦ ꯂꯥꯛꯄꯅꯤ꯫ ꯁꯣꯏꯗꯅ ꯐꯥꯒꯅꯤ, ꯆꯦꯟꯗꯨꯅ ꯀꯥꯟꯅꯔꯣꯏ ꯅꯤꯡꯊꯧꯔꯦꯜ꯫ ꯀꯔꯤ ꯅꯇꯤꯛ ꯂꯩꯗꯨꯅ ꯑꯩꯕꯨ ꯐꯥꯒꯅꯤ? ꯈꯪꯖꯔꯣ ꯑꯩꯒꯤ ꯏꯇꯤꯛ꯫ ꯖꯥꯏ ꯁꯤꯕ! ꯖꯥꯏ ꯒꯨꯔꯨꯗꯦꯕ! ꯖꯥꯏ ꯁꯤꯕ! ꯖꯥꯏ ꯒꯨꯔꯨꯗꯦꯕ! ꯅꯤꯡꯊꯧꯔꯦꯜ! ꯑꯩ ꯇꯦꯟ ꯔꯣꯠ ꯁꯥꯔꯊꯤ ꯅꯈꯨꯠꯇ ꯄꯥꯏꯕ ꯂꯤꯔꯨꯡ ꯄꯨꯝꯅꯃꯛ ꯑꯩꯅ ꯀꯛꯇꯨꯅ ꯃꯩ ꯊꯥꯗꯣꯛꯈ꯭ꯔꯦ꯫ ꯑꯉꯛꯄ ꯕꯤꯗ꯭ꯌꯥꯅꯤ꯫ ꯍꯟꯅ ꯍꯟꯅ ꯅꯣꯟꯖꯕ ꯂꯩꯁꯤ ꯊꯣꯛꯇꯅꯕ ꯆꯦꯟꯒꯅꯨ ꯌꯥꯗ꯭ꯔꯕꯅꯤꯅ ꯍꯧꯖꯤꯛꯇꯤ ꯅꯪꯅ ꯐꯥꯕ ꯇꯥꯔꯦ ꯂꯥꯎ꯫ ꯑꯩꯕꯨ ꯉꯥꯛꯄꯤꯌꯨ꯫ ꯅꯤꯡꯊꯧꯔꯦꯜ, ꯔꯣꯠ ꯈꯛꯇ ꯊꯥꯡꯒꯠꯆꯔꯤ꯫ ꯒꯨꯔꯨ ꯗ꯭ꯔꯣꯟꯒꯤ ꯃꯅꯥꯛ ꯌꯧꯔꯝꯗꯥꯏꯗ ꯄꯨꯟꯖꯒꯦ꯫ ꯌꯧꯔꯁꯤ꯫ ꯒꯨꯔꯨꯗꯦꯕ ꯗ꯭ꯔꯣꯅꯥꯆꯥꯔꯖꯗ ꯗꯈꯤꯅꯥ ꯑꯣꯏꯅ ꯀꯠꯆꯒꯦ꯫ ꯋꯥꯔꯧꯕꯤꯕ ꯌꯥꯗꯦ, ꯅꯤꯡꯊꯧꯔꯦꯜ꯫ ꯑꯔꯖꯨꯟ! ꯑꯩ, ꯑꯔꯖꯨꯟ! ꯀꯔꯤꯅꯣ ꯅꯪꯅ ꯇꯧꯔꯤꯕꯗꯨ? ꯀꯔꯤꯒꯤ ꯒꯨꯔꯨꯗꯦꯕꯒꯤ ꯑꯥꯒ꯭ꯌꯥ ꯊꯧꯑꯣꯏꯗꯦ? ꯒꯨꯔꯨꯗꯦꯕꯅ ꯅꯪꯉꯣꯟꯗ ꯄꯨꯟꯗꯨꯅ ꯄꯨꯔꯛꯎ ꯍꯥꯏꯅ ꯌꯥꯊꯪ ꯄꯤꯕ ꯅꯠꯇ꯭ꯔꯣ? ꯄꯨꯜꯂꯨ! ꯑꯩꯒꯤ ꯏꯃꯥꯡꯗ ꯄꯨꯜꯂꯨ, ꯍꯅꯨꯕ ꯄꯟꯆꯥꯜ ꯅꯤꯡꯊꯧ ꯗ꯭ꯔꯨꯄꯗ! ꯔꯣꯠ ꯈꯥꯝꯈꯣ! ꯔꯣꯠ ꯈꯥꯝꯈꯣ! ꯌꯥꯝꯕꯨꯡ, ꯒꯨꯔꯨꯗꯦꯕꯒꯤ ꯃꯥꯡ ꯌꯧꯔꯝꯗꯥꯏꯗ ꯅꯅꯥꯎ ꯄꯨꯟꯖꯒꯦ, ꯌꯥꯝꯕꯨꯡ꯫ ꯃꯗꯨ ꯌꯥꯗꯦ! ꯃꯗꯨ ꯌꯥꯗꯦ, ꯑꯔꯖꯨꯟ! ꯏꯃꯥꯡꯗ ꯄꯨꯜꯂꯨ! ꯒꯨꯔꯨꯒꯤ ꯌꯥꯊꯪ ꯄꯨꯟꯗꯨꯅ ꯄꯨꯔꯛꯎ ꯍꯥꯏꯕꯅꯤ꯫ ꯔꯣꯠ ꯑꯁꯤ ꯈꯥꯝꯈꯣ ꯍꯥꯏꯕꯅꯤ꯫ ꯌꯥꯝꯕꯨꯡ꯫ ꯅꯪꯅ ꯄꯨꯟꯕ ꯉꯝꯗ꯭ꯔꯒ ꯑꯩꯍꯥꯛ ꯄꯨꯟꯒꯦ꯫ ꯌꯥꯝꯕꯨꯡ꯫ ꯆꯦ! ꯌꯥꯝꯕꯨꯡ꯫ ꯈꯪꯂꯕ꯭ꯔꯥ, ꯍꯅꯨꯕ? ꯅꯪꯕꯨꯗꯤ ꯈꯣꯡꯄꯥꯛ ꯑꯁꯤꯗ ꯅꯦꯠꯇꯨꯅ ꯄꯨꯟꯒꯗꯕꯅꯤ꯫ ꯈꯪꯂꯕ꯭ꯔꯥ? ꯅꯁꯝ ꯄꯥꯏꯗꯨꯅ ꯅꯪꯕꯨ ꯒꯨꯔꯨꯗꯦꯕꯒꯤ ꯃꯃꯥꯡ ꯐꯥꯎꯕ ꯆꯤꯡꯗꯨꯅ ꯄꯨꯒꯅꯤ꯫ ꯌꯥꯝꯕꯨꯡ, ꯁꯝ ꯄꯥꯏꯗꯨꯅ ꯆꯤꯡꯕꯤꯗ꯭ꯔꯕꯁꯨ ꯅꯅꯥꯎ ꯅꯤꯡꯊꯤꯖꯅ ꯄꯨꯁꯤꯟꯖꯒꯦ, ꯌꯥꯝꯕꯨꯡ꯫ ꯄꯥꯔꯊ, ꯅꯪ ꯑꯁꯤ ꯑꯣꯟꯊꯣꯛꯅ ꯊꯧꯖꯥꯜ ꯍꯩꯃꯟꯈ꯭ꯔꯦ꯫ ꯒꯨꯔꯨꯒꯤ ꯌꯥꯊꯪꯗꯤ ꯊꯧꯑꯣꯏꯗ꯭ꯔꯦ ꯅꯪ꯫ ꯃꯁꯝ ꯄꯥꯏꯔꯒ ꯆꯤꯡꯁꯤꯟꯒꯦ꯫ ꯃꯁꯝ ꯑꯁꯤ ꯄꯥꯏꯔꯒ ꯆꯤꯡꯒꯦ꯫ ꯑꯩꯕꯨ ꯈꯥꯝꯒꯅꯨ, ꯌꯥꯝꯕꯨꯡ, ꯑꯔꯖꯨꯟ꯫ ꯌꯥꯝꯕꯨꯡ꯫ ꯒꯨꯔꯨꯗꯦꯕ! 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 ꯏꯅꯥꯎ ꯑꯔꯖꯨꯟꯅ ꯄꯟꯆꯥꯜ ꯅꯤꯡꯊꯧ ꯄꯨꯟꯗꯨꯅ ꯄꯨꯔꯛꯇꯦ꯫ ꯅꯆꯥ ꯗꯨꯔꯖꯣꯙꯟꯅ ꯑꯔꯖꯨꯟꯒꯤ ꯔꯣꯠ ꯃꯊꯛꯇ ꯆꯣꯡꯈꯠꯂꯒ ꯃꯈꯣꯡ ꯃꯈꯨꯠ ꯄꯨꯟꯗꯨꯅ ꯃꯁꯝ ꯄꯥꯏꯗꯨꯅ ꯒꯨꯔꯨꯗꯦꯕꯒꯤ ꯅꯥꯛꯇ ꯄꯨꯁꯤꯟꯖꯔꯛꯂꯕꯅꯤ, ꯒꯨꯔꯨꯗꯦꯕ꯫ ꯒꯨꯔꯨꯗꯦꯕ! ꯒꯨꯔꯨꯗꯦꯕ! ꯒꯨꯔꯨꯗꯦꯕꯒꯤ ꯆꯔꯣꯟꯗ ꯅꯆꯥ ꯄꯥꯔꯊꯅ ꯅꯤꯡꯊꯧꯔꯦꯜ ꯗ꯭ꯔꯨꯄꯗ ꯀꯠꯆꯔꯤ꯫ ꯗꯨꯔꯖꯣꯙꯟ! ꯒꯨꯔꯨꯗꯦꯕ! ꯍꯧꯅꯗꯦ, ꯃꯁꯝ ꯊꯥꯗꯣꯛ꯫ ꯒꯨꯔꯨꯗꯦꯕ! ꯄꯥꯔꯊ! ꯒꯨꯔꯨꯗꯦꯕ! ꯄꯨꯜꯂꯤꯕꯗꯨ ꯊꯥꯗꯣꯛ꯫ ꯑꯩ ꯄꯥꯞ ꯄꯦꯜꯂꯦ, ꯑꯔꯖꯨꯟ꯫ ꯑꯩꯒꯤ ꯊꯃꯣꯏꯅꯨꯡꯗ ꯃꯇꯝ ꯀꯨꯏꯅ ꯑꯣꯝꯗꯨꯅ ꯂꯩꯔꯛꯄ ꯂꯃꯟ ꯈꯨꯝꯅꯤꯡꯕꯒꯤ ꯃꯩꯆꯥꯛ ꯅꯍꯥꯛꯅ ꯀꯣꯛꯍꯜꯂꯤ꯫ ꯏꯄꯥ ꯄꯦꯜꯂꯦ꯫ ꯃꯇꯝ ꯄꯨꯝꯅꯃꯛꯇ ꯃꯥꯏꯊꯤꯕ ꯂꯩꯔꯒꯅꯨ, ꯑꯔꯖꯨꯟ꯫ ꯒꯨꯔꯨꯗꯦꯕ꯫ ꯏꯆꯥ ꯁꯥ, ꯀꯔꯤ ꯌꯦꯡꯂꯤ ꯅꯈꯣꯏ? ꯅꯤꯡꯊꯧꯔꯦꯟ ꯌꯥꯁꯅꯤ꯫ ꯂꯦꯡꯁꯤꯜꯂꯨ ꯄꯟꯖꯥꯜ ꯅꯤꯡꯊꯧ ꯗ꯭ꯔꯨꯄꯗ꯫ ꯐꯝꯕꯤꯌꯨ, ꯐꯝꯕꯤꯌꯨ꯫ ꯃꯔꯨꯞ, ꯅꯪꯒꯤ ꯇꯦꯡꯒꯣꯜꯅ ꯀꯗꯥꯏꯗ? ꯅꯊꯛꯇ ꯈꯟꯕ ꯁꯇ꯭ꯔ ꯃꯊꯣꯟ ꯎꯗꯦ꯫ ꯅꯪꯅ ꯍꯧꯖꯤꯛ ꯂꯩꯔꯤꯕꯁꯦ ꯀꯨꯔꯨꯒꯤ ꯔꯥꯖꯀꯨꯃꯥꯔꯁꯤꯡꯒꯤ ꯑꯁꯇ꯭ꯔ ꯒꯨꯔꯨ ꯗ꯭ꯔꯣꯅꯥꯆꯥꯔꯖꯒꯤ ꯃꯅꯥꯛꯇ꯫ ꯅꯪꯅ ꯐꯝꯂꯤꯕꯁꯤꯅ ꯄꯟꯖꯥꯜꯒꯤ ꯔꯥꯖ ꯁꯤꯡꯍꯥꯁꯟ ꯅꯠꯇꯦ꯫ ꯗ꯭ꯔꯣꯅꯥꯆꯥꯔꯖꯒꯤ ꯁꯤꯁ꯭ꯌ ꯀꯨꯔꯨꯒꯤ ꯔꯥꯖꯀꯨꯃꯥꯔꯁꯤꯡꯅ ꯊꯥꯕ ꯐꯤꯗꯥꯅꯤ꯫ ꯑꯩꯒꯤ ꯁꯤꯁ꯭ꯌ ꯄꯥꯔꯊꯅ ꯀꯅꯥ ꯌꯥꯎꯗꯅ ꯃꯊꯟꯗ ꯆꯠꯂꯒ ꯂꯥꯟꯃꯤ ꯇꯦꯡꯒꯣꯜ ꯀꯌꯥ ꯅꯩꯈꯥꯏꯔꯒ ꯄꯟꯖꯥꯜ ꯅꯤꯡꯊꯧ ꯐꯥꯔꯒ ꯑꯩꯉꯣꯟꯗ ꯗꯈꯤꯅꯥ ꯑꯣꯏꯅ ꯀꯠꯆꯕꯅꯤ꯫ ꯑꯩꯒꯤ ꯁꯤꯁ꯭ꯌꯅ ꯀꯠꯆꯕ ꯗꯈꯤꯅꯥ ꯄꯟꯆꯥꯜ ꯅꯤꯡꯊꯧ ꯗ꯭ꯔꯨꯄꯗ ꯗ꯭ꯔꯣꯅꯥꯆꯥꯔꯖꯅ ꯂꯧꯔꯦ꯫ ꯅꯍꯥꯛ ꯑꯩꯒꯤ ꯑꯣꯏꯔꯦ, ꯅꯔꯩꯕꯥꯛꯀ ꯂꯣꯏꯅꯅ꯫ ꯌꯥꯔꯕꯔꯥ ꯅꯤꯡꯊꯧꯔꯦꯟ? ꯑꯩꯕꯨ ꯉꯥꯛꯄꯤꯌꯨ꯫ ꯀꯤꯒꯅꯨ ꯇꯞꯊꯧ, ꯀꯤꯐꯝ ꯂꯩꯇꯦ ꯃꯐꯝ ꯑꯁꯤꯗ꯫ ꯑꯩꯍꯥꯛ ꯕ꯭ꯔꯥꯍꯃꯟꯅꯤ, ꯈꯦꯇ꯭ꯔꯤꯒꯨꯝꯅ ꯁꯥꯎꯒꯟꯗꯦ ꯑꯩꯗꯤ꯫ ꯀꯥꯎꯗ꯭ꯔꯤ, ꯅꯍꯥꯛꯅ ꯄꯟꯆꯥꯜ ꯅꯤꯡꯊꯧ ꯄ꯭ꯔꯤꯁꯠꯇꯒꯤ ꯃꯆꯥ ꯗ꯭ꯔꯨꯄꯗ, ꯑꯩ ꯑꯉꯥꯡ ꯑꯣꯏꯔꯤꯉꯩꯒꯤ ꯃꯔꯨꯞ꯫ ꯅꯍꯥꯛꯅ ꯄꯟꯆꯥꯜ ꯔꯥꯖ ꯁꯤꯡꯍꯥꯁꯟꯗ ꯐꯝꯂꯒ ꯍꯥꯏꯈꯤꯕ ꯋꯥꯍꯩꯁꯤꯡ ꯑꯩꯗꯤ ꯃꯤꯀꯨꯞ ꯈꯨꯗꯤꯡ ꯅꯤꯡꯁꯤꯡꯂꯤ꯫ ꯃꯥꯟꯅꯗꯕ ꯑꯅꯤ ꯀꯩꯗꯧꯅꯨꯡꯗ ꯃꯔꯨꯞ ꯁꯥꯟꯅꯕ ꯍꯧꯅꯗꯦ꯫ ꯆꯥꯛꯅꯤꯕꯒ ꯅꯤꯡꯊꯧꯒ ꯃꯔꯨꯞ ꯁꯥꯟꯅꯩ, ꯇꯥꯈ꯭ꯔꯕꯔꯥ ꯅꯍꯥꯛ? ꯅꯍꯥꯛꯅ ꯑꯩꯉꯣꯟꯗ ꯍꯥꯏꯈꯤꯕ ꯑꯉꯥꯡ ꯑꯣꯏꯔꯤꯉꯩꯗ ꯅꯍꯥꯛ ꯅꯤꯡꯁꯤꯡꯍꯧ꯫ ꯅꯍꯥꯛꯅ ꯅꯤꯡꯊꯧ ꯍꯦꯛ ꯑꯣꯏꯕꯒ ꯄꯟꯆꯥꯜ ꯂꯩꯕꯥꯛ ꯇꯪꯈꯥꯏ ꯑꯃ ꯄꯤꯒꯅꯤ꯫ ꯅꯤꯡꯁꯤꯡꯂꯤ, ꯍꯥꯏꯈꯤ꯫ ꯅꯤꯡꯊꯧ ꯍꯦꯛ ꯑꯣꯏꯕꯒ ꯂꯩꯕꯥꯛ ꯇꯪꯈꯥꯏ ꯄꯤꯒꯅꯤ꯫ ꯅꯤꯡꯊꯧ ꯑꯣꯏꯔꯕ ꯃꯇꯝꯗ ꯄꯤꯅꯤꯡꯗ꯭ꯔꯦ꯫ ꯅꯪꯒꯤ ꯃꯔꯨꯞꯅꯤ ꯍꯥꯏꯕ ꯐꯥꯎꯕ ꯍꯥꯏꯅꯤꯡꯗ꯭ꯔꯦ ꯅꯍꯥꯛ꯫ ꯑꯗꯨ ꯑꯩꯗꯤ ꯅꯪꯕꯨ ꯌꯥꯝꯅ ꯅꯨꯡꯁꯤ꯫ ꯃꯔꯨꯞ ꯍꯥꯏꯅ ꯑꯃꯨꯛꯇꯪ ꯀꯧ ꯑꯩꯉꯣꯟꯗ, ꯄꯟꯆꯥꯜ ꯂꯩꯕꯥꯛ ꯇꯪꯈꯥꯏ ꯑꯃ ꯍꯟꯕꯤꯒꯦ꯫ ꯃꯔꯨꯞ ꯍꯥꯏꯅ ꯑꯃꯨꯛꯇꯪ ꯀꯧ, ꯁꯨꯞꯅꯇꯒꯤ ꯑꯃꯨꯛꯈꯛꯇꯪ꯫ ꯀꯧꯗ꯭ꯔꯕꯗꯤ ꯄꯟꯆꯥꯜ ꯂꯩꯕꯥꯛ ꯄꯨꯝꯅꯃꯛ ꯑꯩꯒꯤ ꯑꯣꯏꯔꯅꯤ꯫ ꯅꯪꯅ ꯉꯥꯛꯄ ꯉꯝꯗ꯭ꯔꯕꯁꯨ ꯑꯩꯗꯤ ꯉꯥꯛꯄ ꯉꯝꯒꯅꯤ꯫ ꯃꯔꯨꯞ ꯗ꯭ꯔꯨꯄꯗ, ꯑꯩꯉꯣꯟꯗ ꯑꯃꯨꯛꯇꯪ ꯃꯔꯨꯞ ꯍꯥꯏꯅ, ꯚꯔꯗ꯭ꯋꯥꯖ ꯃꯨꯅꯤꯒꯤ ꯃꯆꯥ ꯗ꯭ꯔꯣꯅ ꯏꯄꯨꯟꯁꯤ ꯆꯨꯞꯄ ꯅꯇꯦꯡ ꯄꯥꯡꯒꯅꯤ꯫ ꯏꯟꯗ꯭ꯔꯃꯛꯅ ꯅꯌꯥꯝꯒ ꯂꯣꯏꯅꯅ ꯅꯪꯒꯤ ꯁꯤꯡꯍꯥꯁꯟ ꯃꯨꯟꯒꯦ ꯂꯥꯛꯂꯕꯁꯨ ꯃꯇꯤꯛ ꯂꯩꯕ꯭ꯔꯥ? ꯗ꯭ꯔꯨꯄꯗꯒꯤ ꯃꯔꯨꯞ ꯗ꯭ꯔꯣꯅꯥꯆꯥꯔꯖ ꯍꯤꯡꯂꯤꯉꯩꯗ ꯅꯄꯨꯛꯅꯤꯡ ꯁꯦꯡꯅ ꯃꯃꯥꯡꯉꯩꯒꯨꯝꯅ ꯅꯨꯡꯁꯤꯅ ꯃꯔꯨꯞ ꯍꯥꯏꯅ ꯑꯃꯨꯛꯇꯪ ꯀꯧ꯫ ꯃꯔꯨꯞ, ꯑꯉꯥꯡ ꯑꯣꯏꯔꯤꯉꯩꯒꯤ ꯃꯔꯨꯞ, ꯑꯩꯍꯥꯛ ꯃꯐꯝꯗ ꯂꯥꯟꯈ꯭ꯔꯦ꯫ ꯄꯟꯆꯥ ꯂꯩꯕꯥꯛ ꯇꯪꯈꯥꯏ ꯑꯃ ꯅꯉꯣꯟꯗ ꯍꯜꯂꯕꯅꯤ꯫ ꯃꯈꯥ ꯊꯪꯕ ꯁꯔꯨꯛ ꯃꯈꯩ ꯅꯍꯥꯛꯀꯤ ꯑꯣꯏꯖꯔꯣ꯫ ꯒꯪꯒꯥꯒꯤ ꯑꯋꯥꯡ ꯊꯪꯕ ꯁꯔꯨꯛ ꯃꯈꯩ ꯗ꯭ꯔꯣꯅꯥꯆꯥꯔꯖꯒꯤ ꯇꯪꯈꯥꯏ ꯇꯪꯈꯥꯏ ꯄꯥꯟꯃꯤꯟꯅꯔꯁꯤ꯫ ꯍꯧꯖꯤꯛꯇꯤ ꯑꯩꯈꯣꯏ ꯑꯅꯤ ꯃꯥꯟꯅꯔꯦ꯫ ꯑꯃꯨꯛ ꯍꯟꯅ ꯃꯔꯨꯞ ꯁꯥꯟꯅꯔꯁꯤ꯫ ꯃꯔꯨꯞ ꯗ꯭ꯔꯨꯄꯗ, ꯑꯉꯥꯡ ꯑꯣꯏꯔꯤꯉꯩꯒꯤ ꯃꯔꯨꯞ ꯗ꯭ꯔꯨꯄꯗ꯫ ꯑꯉꯥꯡ ꯑꯣꯏꯔꯤꯉꯩꯒꯤ ꯃꯔꯨꯞ ꯗ꯭ꯔꯣꯅꯥꯆꯥꯔꯖ꯫ ꯃꯔꯨꯞ꯫ ꯅꯪꯅ ꯄꯤꯅꯕ ꯅꯌꯥꯊꯪ ꯏꯈꯣꯛꯊꯛꯇ ꯍꯥꯞꯆꯔꯤ꯫ ꯑꯩꯒꯤ ꯃꯔꯨꯞ ꯑꯣꯏꯕꯤꯌꯨ, ꯑꯩꯅ ꯅꯪꯒꯤ ꯅꯅꯥꯏ ꯑꯣꯏꯖꯒꯦ꯫ ꯊꯥꯗꯣꯛꯄꯤꯔꯣ, ꯏꯔꯩꯕꯥꯛꯇ ꯍꯟꯖꯔꯒꯦ꯫ ꯀꯅꯥꯅꯁꯨ ꯃꯔꯨꯞ ꯅꯍꯥꯛꯄꯨ ꯐꯥꯗꯦ, ꯊꯥꯗꯣꯛꯆꯔꯕꯅꯤ꯫ ꯀꯔꯤꯒꯤ ꯈꯣꯡꯅ ꯂꯦꯡꯒꯅꯤ? ꯗꯨꯔꯖꯣꯙꯟ! ꯅꯤꯡꯊꯧꯒꯤ ꯃꯇꯤꯛ ꯆꯥꯕ ꯔꯣꯠ ꯁꯦꯝ ꯁꯥꯔꯣ꯫ ꯅꯤꯡꯊꯧꯒꯤ ꯃꯇꯤꯛ ꯆꯥꯕ ꯔꯣꯠ ꯁꯦꯝ ꯁꯥꯔꯣ, ꯗꯨꯔꯖꯣꯙꯟ꯫ ꯑꯉꯥꯡ ꯑꯣꯏꯔꯤꯉꯩ ꯃꯔꯨꯞ, ꯑꯩꯍꯥꯛ ꯅꯪꯒꯤ ꯅꯅꯥꯏꯅꯤ꯫ ꯂꯦꯡꯂꯣ ꯃꯔꯨꯞ, ꯂꯦꯡꯂꯁꯤ ꯃꯔꯨꯞ꯫